ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯕꯕꯤꯅꯥ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯃꯤ ꯑꯃ, ꯑꯉꯥꯡ ꯑꯃ ꯍꯥꯏꯕꯁꯤꯒꯤ ꯂꯝꯆꯠ ꯁꯥꯖꯠ ꯄꯨꯝꯕꯁꯤ ꯃꯃꯥ ꯃꯄꯥꯅ ꯃꯄꯨꯡ ꯑꯣꯏꯅ ꯁꯦꯝꯂꯛꯄꯅꯤ꯫ ꯃꯔꯨ ꯑꯣꯏꯅ ꯃꯃꯥ ꯑꯣꯏꯕꯤ ꯃꯥꯅꯅꯤ꯫ ꯏꯆꯥꯗ ꯐꯠꯇꯕ, ꯄꯨꯛꯆꯦꯜ ꯄꯤꯛꯄ ꯇꯝꯕꯤꯈꯤꯕ ꯍꯥꯏꯕꯁꯤ ꯃꯤꯉꯣꯟꯗ ꯈꯛꯇꯃꯛ ꯐꯠꯂꯣꯏ ꯍꯥꯏꯅꯤꯡꯉꯥꯏ ꯂꯩꯇꯦ꯫ ꯐꯠꯇꯕꯗꯨ ꯇꯝꯕꯤꯈꯤꯕ ꯃꯉꯣꯟꯗꯁꯨ ꯑꯐꯕ ꯈꯛ ꯇꯧꯔꯛꯀꯅꯤ ꯍꯥꯏꯅꯤꯡꯉꯥꯏ ꯂꯩꯇꯦ꯫ ꯁꯥ ꯉꯥꯒꯨꯝ ꯇꯥꯏꯕꯪꯒꯤ ꯆꯠꯅ ꯂꯣꯟꯆꯠ ꯀꯔꯤꯁꯨ ꯈꯪꯗ ꯄꯣꯛꯂꯛꯄ ꯇꯥꯏꯕꯪ ꯃꯤꯑꯣꯏꯕꯅꯤ꯫ ꯅꯨꯃꯤꯠ ꯊꯥ ꯎꯕ ꯍꯥꯜꯂꯤꯕ ꯑꯍꯜ ꯑꯣꯏꯕ ꯃꯈꯣꯏꯅ ꯆꯠꯅꯕꯤ ꯂꯣꯟꯆꯠ ꯄꯨꯝꯕ ꯇꯥꯛꯄꯤꯒꯗꯧꯔꯤꯕꯅꯤ꯫ ꯊꯔꯣꯒꯤ ꯃꯆꯥ ꯑꯅꯤꯁꯨꯗꯤ ꯊꯅꯤꯜ ꯃꯇꯣꯝꯇ ꯇꯔꯛ ꯇꯔꯛ ꯄꯣꯛꯆꯕꯅꯤ꯫ ꯊꯔꯣꯅ ꯃꯇꯝ ꯄꯨꯝꯕꯗ ꯅꯥꯏꯇꯣꯝ ꯄꯣꯛꯆꯕ ꯃꯆꯥꯕꯨ ꯀꯔꯤꯗ ꯁꯣꯏꯈꯤꯒꯗꯒꯦ ꯍꯥꯏꯗꯨꯅ ꯁꯦꯟꯅꯖꯕꯅꯤ꯫ ꯃꯆꯥꯅ ꯑꯅꯤꯡꯕ ꯑꯄꯥꯝꯕ ꯈꯨꯗꯤꯡꯁꯨ ꯃꯅꯤꯡ ꯊꯨꯡꯍꯜꯂꯤ꯫ ꯃꯄꯨꯔꯣꯏꯕ ꯁꯥꯅꯧꯗꯤ ꯃꯌꯨꯝꯗ ꯄꯥꯛꯅ ꯂꯩꯇꯦ꯫ ꯂꯝꯗ ꯊꯕꯛ ꯁꯨꯕ ꯆꯠꯂꯨꯔꯒ ꯃꯌꯨꯝ ꯑꯗꯨꯗ ꯃꯔꯛ ꯃꯔꯛꯇ ꯈꯛꯇꯃꯛ ꯍꯜꯂꯛꯄꯅꯤ꯫ ꯊꯅꯤꯜ ꯑꯉꯥꯡ ꯑꯣꯏꯔꯤ, ꯆꯍꯤ 8-9 ꯈꯛꯇꯃꯛ ꯁꯨꯔꯤ꯫ ꯊꯔꯣ ꯑꯌꯨꯛꯇꯨꯗ ꯃꯆꯥꯅꯨꯄꯥꯕꯨ ꯍꯧꯗꯣꯛꯂꯤ꯫ "ꯏꯕꯨꯡꯉꯣ, ꯊꯅꯤꯜ, ꯁꯦ ꯇꯥꯕ꯭ꯔꯣ? ꯍꯧꯒꯠꯂꯨ, ꯊꯦꯡꯉꯦ ꯃꯤ꯫ ꯊꯅꯤꯜ!" "ꯅꯨꯡꯁꯥ ꯁꯥꯕ꯭ꯔꯣ, ꯏꯃꯥ?" "ꯁꯥꯗꯦ, ꯁꯥꯗꯦ꯫ ꯅꯣꯡ ꯃꯪꯉꯤ ꯉꯁꯤꯗꯤ꯫ ꯍꯧꯒꯠꯂꯣ꯫ ꯅꯆꯤꯟ ꯅꯌꯥꯗꯣ ꯁꯦꯡꯗꯣꯛꯂꯨꯔꯣꯕ꯫ ꯏꯃꯥꯅ ꯏꯆꯥꯒꯤ ꯁꯪꯒꯣꯝꯒ ꯂꯣꯟꯕ ꯂꯣꯏꯔꯕꯅꯤ꯫ ꯌꯦꯔꯨꯝꯗꯤ?" "ꯐꯨꯠꯇ꯭ꯔꯗꯤ ꯀꯩꯅꯣ? ꯁꯪꯒꯣꯝꯁꯨ ꯌꯦꯔꯨꯝꯁꯨ ꯂꯐꯣꯏꯁꯨ ꯂꯣꯏ ꯂꯩꯔꯦ꯫ ꯅꯅꯦ ꯏꯕꯦꯆꯥꯍꯣꯏꯁꯨ ꯉꯁꯤ ꯂꯥꯛꯀꯅꯤ ꯍꯥꯏꯕꯅꯤ꯫ ꯁꯠ ꯁꯠ ꯍꯧꯒꯠꯂꯧꯀꯣ꯫ ꯍꯣꯔꯦꯟ ꯀꯦꯕꯤꯍꯣꯏ ꯂꯥꯛꯑꯗꯤ ꯂꯣꯏꯅ ꯆꯥꯊꯣꯛꯆꯈꯤꯁꯅꯤ꯫" ꯊꯅꯤꯜ ꯐꯨꯛ ꯍꯧꯒꯠꯂꯒ ꯃꯃꯥꯗ ꯍꯔꯥꯎꯅ ꯍꯥꯏꯔꯛꯏ, "ꯑꯗꯨꯗꯤ ꯏꯟꯖꯥꯡ ꯑꯍꯥꯎꯕ ꯊꯣꯡꯗꯣꯏꯔꯣ, ꯏꯃꯥ?" "ꯊꯣꯡꯗꯣꯏꯅꯦ꯫ ꯅꯄꯥꯁꯨ ꯉꯁꯤ ꯂꯥꯛꯀꯅꯤ꯫ ꯅꯄꯥ ꯂꯥꯛꯂꯒ ꯉꯥ ꯂꯩꯍꯜꯂꯨꯗꯣꯏꯅꯦ꯫" "ꯑꯗꯣ ꯏꯃꯥ, ꯍꯣꯔꯦꯟ ꯑꯩꯒꯤ ꯅꯨꯃꯤꯗꯥꯡꯒꯤ ꯏꯟꯁꯥꯡ ꯈꯥꯛꯎꯀꯣ꯫" "ꯈꯥꯛꯇ꯭ꯔꯗꯤ ꯀꯩꯅꯣ? ꯃꯣꯏꯗꯒ ꯌꯥꯝꯅ ꯄꯤꯖꯔꯣꯏ꯫ ꯏꯆꯥꯒꯤ ꯅꯨꯃꯤꯗꯥꯡ ꯆꯥꯅꯕ ꯈꯥꯛꯇꯣꯏꯅꯤ꯫ ꯏꯃꯥꯅ ꯊꯣꯡꯕ ꯂꯣꯏꯔꯛꯄꯗ ꯃꯇꯨꯝ ꯐꯖ ꯐꯖꯕ ꯃꯌꯥꯝ ꯈꯟꯗꯣꯛꯂꯒꯅꯦ, ꯇꯦꯡꯀꯣꯠ ꯑꯆꯧꯕꯗꯨ ꯄꯤꯛ ꯊꯟꯅ ꯈꯥꯛꯇꯣꯏꯅꯤ꯫ ꯏꯟꯁꯥꯡ ꯂꯣꯏꯁꯤꯜꯂꯛꯄꯗꯁꯨ ꯏꯆꯥꯗ ꯇꯨꯃꯤꯟꯅ ꯄꯤꯖꯅꯤ꯫ ꯍꯣꯔꯦꯟ ꯏꯃꯥꯅ ꯀꯧꯔꯛꯄꯗ ꯅꯥꯇꯣꯝꯇ ꯆꯪꯉꯛꯀꯗꯕꯅꯤꯀꯣ꯫ ꯀꯦꯕꯤꯍꯣꯏ ꯄꯨꯁꯤꯜꯂꯛꯀꯅꯨ꯫" "ꯍꯣꯏ ꯏꯃꯥ, ꯑꯗꯨꯗꯤ ꯑꯩ ꯆꯤꯟ ꯁꯦꯡꯗꯣꯛꯎꯔꯒꯦꯀꯣ꯫" "ꯍꯣꯏ, ꯍꯣꯏ, ꯊꯨꯅ ꯁꯦꯡꯉꯨꯀꯣ, ꯃꯣꯏ ꯂꯥꯛꯄꯅ ꯍꯥꯟꯅꯤ꯫" ꯑꯁꯨꯝꯅ ꯊꯔꯣꯅ ꯊꯥꯅꯤꯜꯕꯨ ꯑꯌꯨꯛ ꯑꯗꯨꯗ ꯂꯐꯣꯏ ꯁꯪꯒꯣꯝ ꯄꯤꯖꯔꯒ ꯊꯣꯡ ꯊꯥꯛꯄꯗ ꯆꯪꯒꯗꯕ ꯃꯔꯣꯏ ꯃꯄꯥꯡꯁꯤꯡ ꯁꯦꯝꯗꯣꯛꯇꯨꯅ ꯊꯝꯃꯤ꯫ ꯉꯥꯏꯍꯥꯛ ꯂꯩꯔꯕ ꯃꯇꯨꯡ ꯁꯥꯅꯧ ꯃꯌꯨꯝꯗ ꯍꯜꯂꯛꯏ꯫ "ꯉꯁꯤꯗꯤ ꯌꯥꯝ ꯊꯦꯡꯉꯤ ꯃꯣꯏ ꯃꯄꯥ꯫ ꯏꯕꯦꯆꯥꯍꯣꯏ ꯂꯥꯛꯀꯅꯤ ꯍꯥꯏꯕꯅꯤ꯫ ꯉꯥ ꯑꯃꯨꯛꯇ ꯂꯩꯕꯤꯔꯨꯆꯣ꯫" "ꯈꯪꯉꯦ, ꯈꯪꯉꯦ ꯑꯩꯁꯨ꯫ ꯅꯍꯥꯟꯃꯨꯛ ꯑꯩꯅ ꯌꯨꯝꯗ ꯂꯥꯛꯑꯝꯕ ꯅꯨꯃꯤꯠꯇꯨꯗ ꯍꯥꯏꯔꯝꯕꯗꯣ ꯑꯩꯁꯨ ꯇꯥꯍꯧꯏ꯫ ꯑꯩꯅ ꯂꯩꯔꯒ ꯂꯥꯛꯂꯕꯅꯤ꯫" "ꯍꯣꯏ, ꯑꯗꯨꯗꯤ ꯊꯣꯡꯕ ꯍꯦꯛꯇ ꯍꯧꯔꯒꯦ꯫ ꯃꯔꯣꯏ ꯃꯄꯥꯡꯒ ꯂꯣꯏꯅ ꯁꯦꯝꯕ ꯂꯣꯏꯔꯕꯅꯤ꯫" "ꯍꯣꯏ, ꯍꯣꯏ, ꯊꯣꯡꯕ ꯍꯧꯔꯣ꯫ ꯑꯁꯣꯝꯗꯁꯨ ꯐꯠ ꯍꯦꯛꯇ ꯊꯥꯗꯣꯛꯂꯒ ꯂꯥꯛꯄꯗꯣ ꯌꯥꯗ ꯇꯧꯔꯤꯅꯤ꯫" "ꯏꯔꯨ ꯃꯥꯏꯊꯖꯕ ꯇꯧꯕꯤꯔꯨꯔꯣ, ꯑꯩ ꯊꯣꯡꯒꯠꯂꯒꯦ꯫" "ꯍꯣꯏ, ꯍꯣꯏ꯫" ꯊꯔꯣ ꯏꯟꯁꯥꯡꯁꯤꯡꯗꯨ ꯆꯥꯝꯂꯗꯨꯅ ꯊꯣꯡꯒꯠꯄ ꯍꯧꯔꯤ꯫ ꯇꯪꯈꯥꯏ ꯆꯟꯁꯤꯜꯂꯛꯄꯒꯤꯗꯨꯗ ꯏꯕꯦꯆꯥꯒꯤ ꯃꯃꯥ ꯃꯆꯥꯁꯨ ꯂꯥꯛꯂꯦ꯫ ꯁꯥꯅꯧꯅ, "ꯇꯣꯃꯥꯜꯗꯤ ꯂꯥꯛꯇ꯭ꯔꯕ꯭ꯔꯣ?" "ꯃꯥꯗꯣ ꯊꯕꯛ ꯑꯃ ꯆꯠꯇ ꯌꯥꯗꯗꯅ ꯆꯠꯊꯣꯛꯈ꯭ꯔꯕ꯫ ꯏꯃꯥ ꯏꯆꯥ ꯑꯣꯏꯅ ꯍꯦꯛꯇ ꯂꯥꯛꯑꯕꯅꯤ ꯇꯥꯆꯧ꯫" "ꯐꯔꯦ, ꯐꯔꯦ꯫ ꯊꯕꯛ ꯂꯩꯔꯕꯗꯤ ꯀꯔꯤ ꯎꯄꯥꯏ ꯂꯩ? ꯑꯩꯅꯕꯨꯗꯤ ꯑꯩꯈꯣꯏ ꯃꯌꯥꯝ ꯆꯥꯅꯕ ꯍꯥꯏꯗꯅ ꯂꯩꯔꯛꯄꯅꯤ꯫ ꯍꯣꯔꯦꯟ ꯑꯊꯣꯡꯕꯗꯣ ꯈꯔ ꯍꯦꯛ ꯄꯨꯕꯤꯈ꯭ꯔꯣ, ꯅꯨꯃꯤꯗꯥꯡꯗ ꯆꯥꯖꯔꯁꯅꯤ꯫" "ꯍꯣꯏ ꯇꯥꯆꯧ꯫" ꯃꯄꯨꯔꯣꯏꯕꯒꯤ ꯋꯥꯗꯨ ꯇꯥꯕꯗ ꯊꯔꯣ ꯃꯆꯤꯟꯗꯨ ꯃꯨꯔꯨꯝ ꯃꯨꯔꯨꯝ ꯁꯣꯜꯂꯤ꯫ "ꯌꯦꯡꯉꯨꯅꯦ ꯁꯤꯕꯣ, ꯀꯌꯥꯗ ꯄꯥꯛꯂꯤꯕ ꯅꯨꯄꯥꯅꯣꯕ꯫ ꯂꯥꯛꯑꯗꯤ ꯆꯥꯃꯤꯟꯅꯕ ꯌꯥꯏ, ꯂꯥꯛꯁꯨ ꯂꯥꯛꯇꯕ ꯃꯤꯁꯤꯒꯤ ꯏꯟꯁꯥꯡ ꯍꯥꯞꯀꯦꯌꯦ꯫ ꯅꯠꯇꯦ, ꯑꯩꯅ ꯍꯥꯏꯗꯤ ꯃꯣꯏꯗ ꯍꯥꯞꯈꯤꯒꯗꯧꯕ ꯏꯟꯁꯥꯡ ꯁꯔꯨꯛꯇꯨꯅ ꯏꯆꯥꯗ ꯄꯤꯖꯔꯁꯨ ꯌꯥꯏꯌꯦꯕ꯫ ꯑꯩꯈꯣꯏꯅ ꯅꯨꯃꯤꯗꯥꯡꯒꯤ ꯏꯟꯁꯥꯡ ꯑꯣꯏꯅ ꯆꯥꯅꯔꯁꯨ ꯌꯥꯏ ꯍꯥꯏꯕꯅꯤꯗ꯫ ꯉꯁꯤꯅꯦ ꯃꯕꯨꯛ ꯌꯥꯝ ꯐꯕ ꯁꯥꯕ꯭ꯔꯥ ꯍꯥꯏꯕꯨ ꯑꯩꯅ ꯗꯣꯛ ꯍꯦꯛ ꯍꯥꯏꯅꯤꯀꯣ꯫ ꯋꯥꯈꯜ ꯌꯥꯝ ꯌꯥꯎꯃꯟꯗꯦꯕ꯫" ꯉꯥꯏꯍꯥꯛ ꯂꯩꯔꯒ ꯊꯔꯣ ꯏꯟꯁꯥꯡ ꯊꯣꯡꯕ ꯂꯣꯏꯁꯤꯜꯂꯛꯄꯒꯤ ꯇꯥꯟꯖꯥꯗꯨꯗ ꯇꯦꯡꯀꯣꯠꯇ ꯃꯇꯨꯝ ꯐꯖꯕ ꯑꯃꯅꯤ ꯈꯟꯗꯣꯛꯇꯨꯅ ꯀꯨꯞꯁꯤꯜꯂꯒ ꯊꯝꯃꯤ꯫ ꯑꯗꯨꯒ ꯃꯆꯥꯅꯨꯄꯥꯕꯨ ꯀꯧꯔꯛꯏ꯫ "ꯏꯕꯨꯡꯉꯣ, ꯊꯥꯅꯤꯜ, ꯑꯃꯨꯛꯇ ꯂꯥꯛꯑꯣ, ꯏꯃꯥꯒꯤ ꯃꯇꯦꯡ ꯑꯝꯇ ꯄꯥꯡꯉꯨ ꯂꯥꯛꯑꯣꯕ꯫" ꯏꯕꯦꯆꯥ ꯑꯣꯏꯅ ꯆꯪꯂꯛꯇꯨꯅ ꯍꯥꯏꯔꯛꯏ꯫ "ꯀꯔꯤ ꯍꯥꯏꯒꯦ ꯏꯅꯝꯃ? ꯑꯉꯥꯡꯈꯩꯗꯤ ꯃꯄꯥꯟꯗ ꯁꯥꯟꯅꯍꯧꯔꯤ꯫" "ꯀꯩꯁꯨ ꯅꯠꯇꯦꯗ, ꯃꯉꯣꯟꯗ ꯉꯁꯥꯏ ꯑꯩꯅ ꯀꯩꯅꯣꯝꯃ ꯍꯥꯏꯔꯝꯕꯅꯤ, ꯑꯗꯨ ꯑꯃꯨꯛꯇ ꯍꯪꯒꯦ ꯇꯧꯕ꯫ ꯃꯥ ꯑꯣꯏꯅ ꯉꯥꯛꯇ ꯆꯪꯉꯣꯅ ꯍꯥꯏꯌꯨꯅꯦ꯫" "ꯑꯣ, ꯍꯣꯏ, ꯍꯣꯏ꯫ ꯑꯗꯣ ꯀꯩ ꯋꯥꯠꯂꯤꯒꯦ? ꯀꯩ ꯇꯧꯔꯒꯦ ꯏꯅꯝꯃ?" "ꯌꯥꯔꯅꯤꯗ, ꯂꯣꯏꯁꯤꯜꯂꯛꯑꯦ꯫ ꯑꯉꯥꯡꯈꯩꯒꯅꯦ ꯂꯩꯃꯤꯟꯅꯔꯨꯔꯣ, ꯆꯥꯛ ꯂꯣꯏꯔꯒ ꯍꯥꯏꯔꯛꯑꯒꯦ꯫" "ꯍꯣꯏ, ꯑꯗꯨꯗꯤ ꯊꯣꯛꯑꯒꯦ, ꯏꯕꯨꯡꯉꯣꯗꯣ ꯆꯪꯍꯜꯂꯛꯑꯒꯦ꯫" ꯊꯥꯅꯤꯜ ꯃꯅꯦꯒꯤ ꯃꯆꯥ ꯀꯦꯕꯤꯒ ꯁꯥꯟꯅꯔꯝꯕꯅꯤ ꯁꯨꯃꯥꯡ ꯑꯗꯨꯗ꯫ ꯁꯥꯟꯅꯕꯗꯨꯁꯨ ꯀꯟꯅ ꯅꯨꯡꯉꯥꯏꯈꯠꯂꯛꯄ ꯃꯇꯝꯅꯤ꯫ ꯃꯃꯥꯅ ꯀꯧꯔꯛꯂꯤꯗꯨꯁꯨ ꯏꯟꯁꯥꯡ ꯃꯍꯥꯎ ꯌꯦꯡꯅꯕꯒꯤꯗꯃꯛ ꯀꯧꯔꯛꯂꯤꯕꯅꯤ ꯍꯥꯏꯕ ꯈꯪꯕꯅ ꯐꯠ ꯆꯪꯂꯛꯏ ꯆꯥꯛꯈꯨꯝ ꯑꯗꯨꯗ꯫ "ꯏꯟꯁꯥꯡ ꯂꯣꯏꯔꯕꯣ ꯏꯃꯥ? ꯁꯠ ꯁꯠ ꯄꯤꯔꯛꯑꯣ, ꯀꯦꯕꯤꯅ ꯁꯥꯟꯅꯕꯒꯤ ꯉꯥꯏꯍꯧꯔꯤ꯫" "ꯇꯨꯃꯤꯟꯅ ꯉꯥꯡꯉꯨꯍꯦ, ꯁꯦ ꯁꯦ, ꯁꯠ ꯁꯠ ꯆꯥꯁꯦ, ꯃꯤ ꯆꯪꯉꯛꯀꯅꯤ꯫" ꯏꯃꯥ, ꯃꯇꯨꯝꯁꯤ ꯌꯥꯝꯗꯦ, ꯅꯪ ꯆꯥꯔꯅꯨ꯫ ꯂꯩꯔꯤ ꯍꯥꯄꯛꯀꯦ꯫ ꯅꯪ ꯀꯣꯟꯅ ꯆꯥꯍꯧꯔꯣꯕ, ꯁꯤꯗꯤ ꯆꯥꯔꯅꯣꯕ꯫ ꯊꯥꯅꯤꯜ ꯉꯥꯗꯨ ꯆꯥꯔꯒ ꯐꯠ ꯊꯣꯛꯈꯤꯒꯦ ꯇꯧꯏ꯫ ꯍꯩ, ꯃꯣꯏꯗ ꯉꯥ ꯆꯥꯏ ꯀꯥꯏꯅ ꯍꯥꯏꯔꯨꯅꯨꯀꯣ꯫ ꯍꯣꯏ ꯏꯃꯥ꯫ ꯊꯥꯅꯤꯜ ꯃꯆꯤꯟꯗꯨ ꯉꯥꯡꯁꯪ ꯉꯥꯡꯂꯗꯨꯅ ꯃꯣꯔꯣꯛ ꯁꯥꯕꯒꯤ ꯍꯨꯍꯥ ꯍꯨꯍꯥ ꯀꯥꯝꯂꯒ ꯃꯄꯥꯟꯗ ꯊꯣꯛꯏ꯫ ꯗꯥꯅꯤꯜ, ꯅꯪ ꯀꯩ ꯆꯥꯏꯅꯣ? ꯊꯥꯅꯤꯜ ꯃꯣꯔꯣꯛ ꯁꯥꯕꯗꯨ ꯈꯥꯡꯅ ꯈꯥꯡꯅ ꯑꯗꯨꯃꯛ ꯍꯥꯏꯔꯛꯏ꯫ ꯀꯩꯁꯨ ꯆꯥꯗꯦꯗ꯫ ꯑꯗꯨꯒ ꯃꯣꯔꯣꯛ ꯁꯥꯏꯗꯤ ꯀꯩꯒꯤ? ꯑꯩꯈꯣꯏ ꯃꯥꯅꯅꯦ ꯈꯪꯉꯕ ꯃꯣꯔꯣꯛ ꯄꯤꯖꯩꯕ, ꯑꯗꯨꯒ ꯅꯪꯗꯤ ꯃꯣꯔꯣꯛ ꯆꯥꯕ ꯍꯩꯔꯣꯏꯅ ꯄꯤꯖꯗꯕ꯫ ꯑꯩꯌꯥ, ꯑꯗꯨꯗꯤ ꯃꯣꯔꯣꯛ ꯌꯥꯝ ꯁꯥꯔꯝꯅꯤ꯫ ꯅꯪ ꯀꯩꯒꯤ ꯆꯥꯏꯅꯣ? ꯇꯜꯂꯦꯅ ꯍꯥꯏꯌꯨ ꯌꯥꯗ꯭ꯔꯣ? ꯌꯥꯝ ꯄꯪꯉꯤꯍꯦ ꯗꯥꯅꯤꯜ ꯅꯪꯁꯦ꯫ ꯏꯕꯦꯆꯥꯗꯤ ꯈꯪꯉꯤ ꯊꯥꯅꯤꯜꯅ ꯃꯣꯔꯣꯛ ꯁꯥꯕꯒꯤ ꯃꯔꯝ꯫ ꯑꯉꯥꯡ ꯃꯣꯏꯇꯅ ꯑꯁꯤꯡꯕ ꯑꯃꯒꯨꯝ ꯉꯥꯡꯅꯔꯕꯁꯨ ꯇꯧꯔꯤꯕ ꯃꯑꯣꯡꯗꯨꯗꯗꯤ ꯏꯔꯥꯏ ꯂꯥꯏꯅ ꯑꯗꯨꯃꯛ ꯈꯪꯉꯤ꯫ ꯃꯆꯥꯁꯦ ꯇꯨꯃꯤꯟꯅ ꯀꯧꯁꯤꯜꯂꯒ ꯄꯤꯖꯩꯅꯤꯅꯦ꯫ ꯑꯩꯅꯗꯤ ꯅꯤꯉꯣꯜꯅ ꯃꯄꯥꯝꯗ ꯅꯣꯡ ꯐꯥꯗꯣꯛ ꯂꯥꯛꯄꯅꯤꯅ ꯊꯕꯛ ꯏꯪꯈꯥꯡ ꯑꯝꯇ ꯌꯥꯎꯍꯟꯗ꯭ꯔꯤꯕ꯭ꯔꯥ ꯍꯥꯏꯅ ꯈꯜꯂꯨꯔꯒ ꯃꯥꯗꯤ ꯂꯣꯟꯅ ꯃꯃꯥ ꯃꯆꯥ ꯆꯥꯕ ꯌꯥꯅꯕ ꯇꯧꯔꯤꯕ ꯑꯣꯏꯔꯦ꯫ ꯇꯨꯀꯠꯆꯗ꯭ꯔꯥ? ꯑꯣꯟꯊꯣꯛꯅ ꯆꯣꯛꯈ꯭ꯔꯦ ꯑꯋꯣꯏꯕ꯫ ꯄꯨꯟꯅ ꯑꯗꯨꯝ ꯆꯥꯗꯧ ꯂꯩꯔꯕꯁꯤꯗ ꯇꯣꯉꯥꯟꯅꯒ ꯑꯃꯨꯛ ꯆꯥꯍꯧꯔꯤꯁꯤꯅ ꯀꯔꯤ ꯋꯥꯈꯜꯅꯣꯕ? ꯑꯁꯨꯝꯅ ꯉꯥꯏꯍꯥꯛ ꯂꯩꯔꯕ ꯀꯥꯟꯗ ꯆꯥꯛ ꯊꯤꯕ ꯂꯣꯏꯔꯦ ꯍꯥꯏꯗꯨꯅ ꯀꯧꯔꯛꯄꯗꯒꯤ ꯂꯣꯏꯅ ꯆꯪꯂꯛꯇꯨꯅ ꯆꯥꯛꯂꯨꯛ ꯃꯄꯥꯟ ꯑꯗꯨꯗ ꯏꯀꯣꯏ ꯀꯣꯏꯅ ꯐꯝꯗꯨꯅ ꯆꯥꯛ ꯆꯥꯅꯕꯒꯤꯗꯃꯛ ꯇꯧꯔꯤ꯫ ꯊꯔꯣꯗꯤ ꯏꯟꯁꯥꯡꯗꯨ ꯃꯐꯝ ꯈꯪꯅ ꯈꯥꯛꯇꯨꯅ ꯊꯝꯈ꯭ꯔꯒ ꯇꯦꯡꯀꯣꯠ ꯃꯆꯥ ꯑꯃꯗ ꯇꯣꯉꯥꯟꯅ ꯈꯔ ꯑꯃꯁꯨ ꯈꯥꯏꯗꯣꯛꯇꯨꯅ ꯊꯝꯂꯒ ꯑꯑꯣꯛ ꯑꯣꯛꯇ ꯍꯥꯞꯅꯕ ꯍꯥꯏꯗꯨꯅ ꯆꯥꯛꯑꯣꯞꯅ ꯎꯞꯂꯒ ꯊꯝꯂꯤ꯫ ꯀꯔꯤꯅꯣ ꯊꯔꯣ, ꯅꯪꯅ ꯄꯨꯊꯣꯔꯛꯂꯤꯕ ꯏꯟꯁꯥꯡꯁꯤ ꯑꯣꯟꯊꯣꯛꯅ ꯌꯥꯝꯈꯤꯗ꯭ꯔꯦꯗ꯫ ꯑꯩꯅ ꯂꯩꯔꯛꯈꯤꯕꯗꯨꯗꯤ ꯌꯥꯝꯈꯤꯕꯗꯥꯏꯅꯦ? ꯂꯩꯔꯤꯌꯦ, ꯂꯩꯔꯤꯌꯦ, ꯑꯣꯛꯇ꯭ꯔꯀꯥꯟꯗ ꯍꯥꯞꯄꯅ ꯐꯩꯌꯦꯅ ꯇꯧꯕꯅꯤ꯫ ꯄꯥꯃꯦꯜ ꯍꯣꯏꯒꯤꯗꯤ ꯄꯤꯗ꯭ꯔꯕ꯭ꯔꯣ? ꯃꯣꯏꯒꯤꯁꯨ ꯉꯥ ꯊꯣꯡꯕꯅꯤ, ꯑꯗꯨꯅ ꯄꯤꯗ꯭ꯔꯕ꯫ ꯑꯩꯅ ꯉꯁꯥꯏ ꯆꯪꯂꯨꯕꯗꯗꯤ ꯊꯣꯡꯍꯧꯗꯤꯌꯦ ꯏꯅꯝꯃ꯫ ꯍꯩꯃꯥ, ꯑꯩꯅꯗꯤ ꯊꯣꯡꯉꯦꯅ ꯈꯜꯂꯤꯅꯦ꯫ ꯂꯩꯇ꯭ꯔꯦ ꯍꯧꯖꯤꯛꯇꯤ, ꯃꯇꯨꯡꯗ ꯄꯤꯔꯁꯤ꯫ ꯏꯕꯦꯆꯥꯗꯤ ꯃꯅꯝ ꯑꯗꯨ ꯃꯤ ꯄꯤꯖꯅꯤꯡꯗꯦ ꯍꯥꯏꯅ ꯈꯪꯂꯕꯁꯨ ꯑꯗꯨ ꯌꯧꯅ ꯆꯣꯞꯄꯦ ꯍꯥꯏꯕꯗꯤ ꯈꯟꯗꯕꯅꯤ꯫ ꯑꯗꯨꯕꯨ ꯉꯁꯤꯗꯤ ꯑꯗꯨ ꯌꯧꯅ ꯆꯣꯞꯄ꯭ꯔꯥ ꯍꯥꯏꯅ ꯈꯜꯂꯤ꯫ ꯁꯥꯅꯧꯒꯤ ꯃꯆꯤꯟ ꯃꯅꯥꯎ ꯂꯩꯔꯤ, ꯃꯅꯥꯎꯅꯨꯄꯥ ꯄꯥꯃꯦꯜ ꯀꯧꯕ ꯑꯃꯒꯤ ꯃꯇꯨ ꯃꯆꯥꯁꯨ ꯂꯩ꯫ ꯃꯈꯣꯏ ꯑꯅꯤ ꯇꯣꯉꯥꯟꯅ ꯆꯥꯕꯅꯤ, ꯅꯤꯉꯣꯜ ꯂꯥꯛꯄꯗꯨ ꯄꯨꯟꯅ ꯆꯥꯃꯤꯟꯅꯕꯁꯨ ꯌꯥꯏ, ꯑꯗꯨꯕꯨ ꯊꯔꯣꯅꯁꯨ ꯀꯩꯁꯨ ꯍꯥꯏꯗꯦ, ꯁꯥꯅꯧꯅꯗꯤ ꯏꯟꯁꯥꯡ ꯄꯤꯔꯒꯦ ꯈꯟꯕꯅꯤ꯫ ꯏꯕꯦꯆꯥꯅꯗꯤ ꯄꯨꯟꯅ ꯆꯥꯃꯤꯟꯅꯅꯤꯡꯕꯅꯤ, ꯑꯗꯨꯕꯨ ꯃꯥꯒꯤ ꯇꯥꯆꯧ ꯃꯅꯝꯃꯅ ꯀꯩꯁꯨ ꯍꯥꯏꯗꯕꯅꯤꯅ ꯎꯄꯥꯏ ꯂꯩꯇꯦ꯫ ꯑꯣ, ꯐꯔꯦ ꯐꯔꯦ, ꯃꯇꯨꯡꯗ ꯆꯥꯖꯔꯁꯅꯨ꯫ ꯑꯗꯣ ꯈꯔ ꯂꯩꯔꯕꯗꯤ ꯍꯥꯄꯛꯑꯣ, ꯑꯉꯥꯡꯁꯤꯡꯒꯤ ꯌꯥꯎꯗ꯭ꯔꯦ꯫ ꯆꯥꯊꯣꯏꯕꯤ, ꯃꯌꯥꯝ ꯆꯥꯎꯀꯣ, ꯄꯨꯛ ꯊꯟꯅꯅꯕ ꯅꯅꯦꯅ ꯍꯥꯞꯆꯔꯛꯀꯅꯤ꯫" "ꯍꯣꯏ ꯃꯥꯃ꯫" ꯍꯥꯏꯖꯕꯒꯤ ꯋꯥꯅꯤ꯫ ꯀꯣꯟꯅ ꯑꯃꯨꯛ ꯏꯟꯁꯥꯡ ꯍꯥꯞꯂꯛꯂꯤꯕꯗꯨꯁꯨ ꯀꯣꯟꯅꯕꯗꯤ ꯅꯠꯇ꯭ꯔꯦ꯫ ꯊꯨꯡꯗ ꯅꯝꯗ ꯇꯣꯠꯇꯨꯅ ꯑꯗꯨꯃꯛ ꯆꯤ ꯂꯥꯎꯅ ꯀꯣꯟꯅꯈ꯭ꯔꯦ꯫ ꯆꯥꯕ ꯂꯣꯏꯔꯕ ꯀꯥꯟꯗꯨꯗꯗꯤ ꯏꯕꯦꯆꯥꯅ ꯂꯨꯈꯥꯛ ꯁꯦꯡꯕ, ꯀꯣꯟ ꯐꯦꯡꯕ ꯌꯥꯎꯔꯛꯄꯗꯨꯗꯗꯤ ꯌꯥꯎꯔꯛꯀꯅꯨ ꯍꯥꯏꯅ ꯍꯥꯏꯗꯦ꯫ ꯑꯁꯨꯝꯅ ꯊꯕꯛ ꯂꯣꯏꯔꯗꯨꯅ ꯏꯕꯦꯆꯥꯍꯣꯏ ꯆꯠꯅꯕꯒꯤ ꯃꯇꯥꯡ ꯌꯧꯔꯛꯂꯗꯨꯅ ꯆꯠꯂꯒꯦ ꯍꯥꯏꯅ ꯁꯦꯝ ꯁꯥꯔꯤ꯫ "ꯍꯩ, ꯏꯀꯥꯎꯕꯨ ꯀꯥꯎ, ꯏꯆꯦ ꯇꯣꯃꯥꯜꯒꯤ ꯏꯟꯁꯥꯡ ꯈꯔ ꯀꯥꯎ ꯍꯥꯏꯕꯗꯨꯕꯨ ꯈꯥꯛꯂꯤꯕ꯭ꯔꯥ ꯊꯔꯣ?" ꯊꯔꯣ ꯋꯥꯈꯜꯗ ꯈꯜꯂꯤ, "ꯑꯩꯅꯗꯤ ꯀꯥꯎꯁꯤꯟꯅꯔꯒꯦꯅ ꯇꯧꯔꯒ ꯃꯁꯤꯒꯤ ꯅꯨꯄꯥꯁꯤꯅ ꯑꯃꯨꯛ ꯄꯜꯂꯛꯏ꯫ ꯑꯣꯟꯊꯣꯛꯅ ꯄꯪꯈ꯭ꯔꯕ ꯅꯨꯄꯥꯅꯤꯗꯀꯣ ꯃꯁꯦ꯫ ꯀꯥꯟꯅꯗꯦ, ꯂꯩꯇ꯭ꯔꯦ ꯈꯪꯍꯧꯗ꯭ꯔꯦꯅ ꯈꯥꯛꯇ꯭ꯔꯦꯅ ꯍꯦꯛꯇ ꯍꯥꯏꯔꯒꯦ꯫" "ꯊꯔꯣ!" ꯊꯔꯣ ꯈꯪꯄ꯭ꯔꯦꯛ ꯈꯪꯅ ꯈꯨꯝꯂꯛꯏ꯫ "ꯍꯥ? ꯂꯩꯇ꯭ꯔꯦ, ꯂꯩꯇ꯭ꯔꯦ ꯃꯄꯥ, ꯏꯟꯁꯥꯡ ꯑꯝꯇ ꯂꯩꯇ꯭ꯔꯦ, ꯀꯥꯎꯗꯅ ꯈꯥꯛꯍꯧꯗ꯭ꯔꯦ꯫" "ꯍꯩꯃꯥ, ꯑꯩꯅꯗꯤ ꯍꯣꯔꯦꯟ ꯆꯥꯖꯔꯁꯅꯨ ꯍꯥꯏꯗꯅ ꯈꯜꯂꯨꯔꯒ꯫ ꯍꯣꯏ, ꯍꯣꯏ, ꯂꯩꯇ꯭ꯔꯗꯤ ꯀꯔꯤ ꯎꯄꯥꯏ ꯂꯩ? ꯀꯣꯟꯅ ꯄꯨꯟꯅ ꯆꯥꯃꯤꯟꯅꯕ ꯍꯥꯏꯗꯨꯅꯤ꯫" "ꯍꯣꯏ, ꯑꯗꯨꯃꯥꯏꯅ ꯇꯧꯔꯁꯤ, ꯑꯗꯨꯅ ꯐꯔꯦ꯫" ꯏꯕꯦꯆꯥꯍꯣꯏꯁꯨ ꯆꯠꯈ꯭ꯔꯦ꯫ ꯅꯨꯃꯤꯗꯥꯡ ꯑꯗꯨꯗ ꯄꯨꯊꯣꯛꯇꯨꯅ ꯃꯈꯣꯏ ꯄꯨꯟꯅ ꯆꯥꯗ꯭ꯔꯦ꯫ ꯉꯁꯥꯏ ꯂꯩꯇ꯭ꯔꯦ ꯍꯥꯏꯈꯤꯕꯅꯤꯅ ꯄꯨꯊꯣꯛꯂꯨꯔꯕꯗꯤ ꯐꯖꯗ꯭ꯔꯦ ꯈꯟꯗꯨꯅ ꯍꯥꯏꯖꯤꯜꯂꯤ꯫ ꯊꯔꯣ ꯃꯆꯥ ꯊꯅꯤꯜꯗ ꯑꯃꯨꯛꯁꯨ ꯂꯣꯟꯅ ꯋꯥ ꯈꯔ ꯍꯥꯏꯔꯤ꯫ "ꯏꯕꯨꯡꯉꯣ, ꯏꯃꯥ ꯋꯥ ꯍꯥꯏꯒꯦ꯫ ꯏꯃꯥꯅꯅꯦ, ꯏꯆꯥꯒꯤ ꯏꯟꯁꯥꯡ ꯈꯥꯛꯂꯦ꯫ ꯅꯄꯥꯒꯤ ꯃꯃꯥꯡꯗ ꯀꯔꯤꯝꯇ ꯄꯜꯂꯛꯀꯅꯨꯀꯣ꯫ ꯃꯥꯒꯤ ꯃꯃꯥꯡꯗꯗꯤ ꯄꯨꯊꯣꯛꯇꯨꯅ ꯆꯥꯔꯣꯏꯁꯤ꯫ ꯍꯣꯔꯦꯟ ꯅꯄꯥꯅ ꯆꯥꯛ ꯆꯥꯕ ꯂꯣꯏꯔꯒ ꯇꯨꯝꯈ꯭ꯔꯕ ꯀꯥꯟꯗ ꯇꯨꯃꯤꯟꯅ ꯄꯨꯊꯣꯛꯂꯒ ꯏꯃꯥ ꯏꯆꯥ ꯆꯥꯔꯁꯤ꯫ ꯒ꯭ꯌꯥꯟ ꯇꯥꯕ꯭ꯔꯥ ꯏꯃꯥꯅ ꯍꯥꯏꯔꯤꯁꯦ? ꯅꯄꯥꯒꯤ ꯃꯃꯥꯡꯗ ꯄꯜꯂꯛꯄ ꯌꯥꯗꯦꯀꯣ꯫" "ꯑꯁ, ꯑꯩꯗꯤ ꯆꯥꯛ ꯂꯥꯝꯕ ꯀꯥꯟꯁꯤꯗ ꯑꯩ ꯍꯥꯟꯅ ꯆꯥꯔꯒꯦꯕ꯫" "ꯍꯦ, ꯌꯥꯔꯣꯏ꯫ ꯅꯄꯥ ꯇꯨꯝꯗ꯭ꯔꯤꯕꯅꯤꯅ ꯃꯥ ꯆꯪꯂꯛꯄꯗ ꯎꯈ꯭ꯔꯗꯤ ꯀꯃꯥꯏꯅ ꯇꯧꯅꯤ? ꯉꯥꯏꯍꯥꯛ ꯉꯥꯏꯔꯣ, ꯅꯄꯥ ꯍꯦꯛ ꯇꯨꯝꯈꯤꯕꯒ ꯆꯥꯁꯤ꯫ ꯃꯥ ꯍꯥꯟꯅ ꯄꯤꯖꯊꯣꯛꯈ꯭ꯔꯒꯦꯕ꯫" "ꯊꯨꯅ ꯆꯥꯎ ꯍꯥꯏꯌꯨꯀꯣ, ꯑꯩ ꯌꯥꯝ ꯆꯥꯅꯤꯡꯉꯦꯕ꯫" "ꯍꯣꯏ, ꯍꯣꯏ, ꯐꯃꯨꯡꯗ ꯉꯥꯏꯍꯥꯛ ꯂꯩꯊꯣꯛꯎꯔꯨꯆꯣ, ꯏꯃꯥ ꯀꯧꯔꯛꯀꯦꯕ꯫" ꯑꯁꯨꯝꯅ ꯃꯈꯣꯏꯗꯤ ꯆꯥꯅꯤꯡꯗ꯭ꯔꯦ ꯍꯥꯏꯗꯨꯅ ꯁꯥꯅꯧꯕꯨ ꯍꯥꯟꯅ ꯄꯤꯖꯊꯣꯛꯂꯦ꯫ ꯁꯥꯅꯧꯅ ꯍꯦꯛ ꯇꯨꯝꯕ ꯆꯪꯈꯤꯕꯒ ꯊꯔꯣꯅ ꯃꯆꯥꯅꯨꯄꯥꯕꯨ ꯀꯧꯗꯨꯅ ꯃꯈꯣꯏ ꯑꯅꯤ ꯆꯥꯔꯦ꯫ "ꯃꯌꯥꯝ ꯂꯩ, ꯍꯌꯦꯡ ꯑꯃꯨꯛ ꯆꯥꯁꯤ꯫ ꯑꯣ, ꯏꯆꯥꯕꯣ, ꯊꯝꯖꯟꯈ꯭ꯔꯒꯦ ꯌꯥꯔꯕꯣ?" "ꯃꯇꯨꯝ ꯑꯃ ꯍꯥꯞꯄꯝ꯫" "ꯍꯣꯏ, ꯍꯣꯏ, ꯌꯥꯝꯗꯤ ꯌꯥꯝꯃꯦ ꯅꯪꯅ ꯆꯥꯔꯤꯁꯦ꯫ ꯅꯁꯥꯗꯣ ꯅꯥꯔꯛꯀꯗ꯭ꯔꯥ ꯄꯥꯈꯠꯂꯤ꯫" ꯃꯃꯥ ꯃꯆꯥ ꯑꯗꯨ ꯆꯥꯛ ꯆꯥꯕ ꯂꯣꯏꯈ꯭ꯔꯦ꯫ ꯅꯣꯡꯉꯥꯜꯂꯒꯗꯤ ꯁꯥꯅꯧ ꯑꯌꯨꯛꯇ ꯀꯔꯤꯒꯨꯝꯕ ꯑꯃ ꯆꯥꯔꯒ ꯉꯟꯅ ꯊꯕꯛ ꯃꯐꯝꯗ ꯆꯠꯀꯗꯕ ꯑꯣꯏꯕꯅ ꯃꯃꯥ ꯃꯆꯥ ꯈꯛꯇꯒꯤ ꯑꯣꯏꯅ ꯆꯥꯛ ꯊꯣꯡꯒꯠꯂꯦ꯫ ꯆꯥꯔꯣꯏ ꯈꯪꯂꯕꯁꯨ ꯍꯥꯏꯐꯝ ꯊꯣꯛꯄꯗꯤ ꯍꯥꯏꯔꯦ꯫ ꯆꯥꯛ ꯈꯔ ꯆꯥꯔꯒ ꯆꯠꯂꯗꯤ ꯐꯒꯗꯕꯅꯤ ꯃꯣꯏ ꯄꯥꯕ꯫ ꯆꯥꯔꯔꯣꯏ, ꯃꯇꯝꯁꯦ ꯍꯦꯛꯇ ꯊꯦꯡꯈꯤꯕ ꯈꯪꯍꯧꯗꯦ꯫ ꯊꯣꯛꯂꯒꯦ꯫ ꯅꯤꯡꯊꯤꯅ ꯂꯩꯌꯨꯀꯣ ꯅꯃꯥꯅꯆꯥ꯫ ꯍꯟꯗꯛ ꯊꯥ ꯁꯤꯗ꯭ꯔꯤꯉꯩꯗ ꯂꯥꯛꯀꯦ꯫ ꯁꯦꯜꯁꯤ ꯊꯝꯖꯤꯜꯂꯨ꯫ ꯃꯊꯪ ꯂꯥꯛꯄꯗꯗꯤ ꯁꯦꯜ ꯈꯔ ꯌꯥꯝꯃꯤ꯫ ꯍꯟꯗꯛꯀꯤꯗꯤ ꯁꯤꯅ ꯀꯣꯟꯅꯅꯕ ꯁꯤꯜꯂꯨ꯫ ꯍꯣꯏ, ꯊꯣꯛꯎꯈꯤꯒꯦꯍꯦ꯫ ꯑꯁꯨꯝꯅ ꯃꯇꯝ ꯈꯔ ꯍꯧꯈ꯭ꯔꯦ꯫ ꯃꯅꯥꯎꯅꯨꯄꯥꯒꯤ ꯃꯆꯥ ꯑꯄꯤꯛꯄꯁꯨ ꯂꯩ꯫ ꯃꯈꯣꯏꯒꯤ ꯁꯨꯃꯥꯡꯗ ꯂꯥꯛꯇꯨꯅ ꯑꯗꯨꯃꯛ ꯁꯥꯟꯅꯩ꯫ ꯀꯔꯤꯒꯨꯝꯕ ꯑꯃ ꯄꯤꯖꯕ ꯃꯇꯝꯗ ꯃꯆꯥꯗꯃꯛ ꯀꯧꯁꯤꯟꯗꯨꯅ ꯂꯣꯟ ꯍꯦꯛꯇ ꯄꯤꯖꯩ꯫ ꯊꯥꯅꯤꯜꯁꯨ ꯄꯥꯈꯪ ꯐꯥꯔꯛꯂꯦ, ꯅꯨꯄꯤꯒꯁꯨ ꯀꯣꯏꯖꯔꯦ꯫ ꯏꯃꯥ, ꯑꯩ ꯊꯕꯛ ꯑꯝꯇ ꯆꯠꯂꯨꯈꯤꯒꯦ꯫ ꯆꯥꯛ ꯂꯣꯏꯔꯝꯃꯨꯀꯣ, ꯑꯩ ꯍꯜꯂꯛꯄꯗ꯫ ꯀꯥꯏꯗ ꯑꯃꯨꯛ ꯆꯠꯀꯦ ꯍꯥꯏꯔꯤꯅꯣ? ꯅꯄꯥꯁꯨ ꯃꯁꯥ ꯉꯝꯗꯦ, ꯄꯪꯊꯦꯡ ꯊꯦꯡꯅ ꯍꯟꯖꯤꯜꯂꯛꯀꯅꯨꯀꯣ꯫ ꯀꯨꯏꯔꯣꯏ, ꯊꯨꯅ ꯍꯜꯂꯛꯀꯅꯤ꯫ ꯑꯁꯤ ꯍꯥꯏꯗꯨꯅ ꯊꯥꯅꯤꯜ ꯁꯅꯥꯇꯣꯝꯕꯤ ꯎꯅꯕ ꯆꯠꯈꯤ꯫ ꯁꯣꯝꯗ ꯁꯅꯥꯇꯣꯝꯕꯤ ꯊꯥꯅꯤꯜꯕꯨ ꯉꯥꯏꯗꯨꯅ ꯂꯩꯔꯝꯃꯤ꯫ ꯀꯌꯥꯝ ꯀꯨꯏꯔꯒꯦ ꯉꯥꯏꯕ? ꯏꯁ, ꯀꯌꯥꯝ ꯀꯨꯏꯔꯒꯦ? ꯈ꯭ꯋꯥꯡ ꯑꯁꯤ ꯅꯥꯔꯦꯕꯨꯡꯉꯣ꯫ ꯉꯟꯅ ꯂꯥꯛꯑꯣ ꯍꯥꯏꯈ꯭ꯔꯒ ꯍꯧꯖꯤꯛꯇꯒ ꯂꯥꯛꯏꯕꯅꯦꯕ꯫ ꯑꯩꯀꯣ, ꯅꯪꯒ ꯍꯦꯛ ꯎꯅꯅꯕ ꯉꯥꯏꯕꯗ ꯄꯨꯟꯁꯤꯁꯦ ꯇꯪꯈꯥꯏ ꯑꯃ ꯍꯧꯖꯤꯜꯂꯕꯅꯤ꯫ ꯑꯩꯅꯇ ꯉꯥꯏꯔꯒ ꯂꯩꯕ, ꯅꯪꯅꯗꯤ ꯅꯣꯡꯇ ꯉꯥꯏꯔꯝꯕ ꯅꯠꯇꯦ꯫ ꯌꯥꯗ ꯇꯧꯔꯤꯅꯤ, ꯑꯩꯁꯨ ꯆꯦꯜꯂꯛꯏꯅꯤ, ꯍꯦꯛꯇ ꯊꯦꯡꯈꯤ꯫ ꯇꯞꯇꯥꯏ ꯆꯥꯁꯤꯜꯂꯒ ꯇꯨꯝꯃꯒ ꯂꯩꯔꯝꯃꯤ꯫ ꯑꯗꯨꯏ ꯅꯠꯇꯦꯍꯦ꯫ ꯍꯣꯏꯁꯦ ꯐꯔꯦ, ꯑꯗꯣ ꯁꯤꯡꯖꯨ ꯆꯥꯎꯁꯤ ꯂꯥꯛꯑꯣ꯫ ꯑꯩ ꯁꯦꯜꯒ ꯌꯥꯎꯗꯦꯗ꯫ ꯑꯩꯒꯤ ꯌꯥꯎꯔꯤ ꯏꯕꯨꯡꯉꯣ, ꯑꯩ ꯑꯗꯨꯝ ꯄꯨꯊꯣꯛꯆꯒꯦ꯫ ꯂꯤꯛꯈ꯭ꯔꯕ ꯅꯉꯣꯟꯗ ꯁꯦꯜꯒ ꯄꯨꯊꯣꯛꯑꯣ ꯍꯥꯏꯖꯔꯣꯏ꯫ ꯑꯩꯁꯨ ꯀꯣꯟꯅ ꯂꯩꯔꯀꯥꯟꯗ ꯄꯨꯊꯣꯛꯄꯤꯒꯦ ꯏꯕꯦꯝꯃ꯫ ꯌꯥꯖꯔꯦ, ꯌꯥꯖꯔꯦ, ꯂꯤꯛꯈ꯭ꯔꯕ ꯅꯉꯣꯟꯗꯒ ꯁꯦꯜꯒ ꯄꯨꯊꯣꯛꯍꯟꯖꯅꯤꯡꯗꯦ꯫ ꯑꯗꯨꯗꯤ ꯆꯥꯎꯔꯁꯤ ꯂꯥꯛꯑꯣ꯫ ꯁꯅꯥꯇꯣꯝꯕꯤ ꯃꯈꯣꯏ ꯑꯅꯤ ꯁꯤꯡꯖꯨ ꯌꯣꯟꯐꯝ ꯄꯣꯠꯐꯝ ꯑꯃꯗ ꯂꯥꯛꯇꯨꯅ ꯁꯤꯡꯖꯨ ꯆꯥꯔꯤ꯫ ꯊꯥꯅꯤꯜ ꯅꯨꯄꯤ ꯃꯃꯥꯡꯗ ꯆꯥꯕꯅꯤ ꯀꯥꯏꯅ ꯈꯤꯇꯒ ꯂꯦꯝꯅ ꯆꯥꯗꯦ꯫ ꯃꯌꯨꯝꯗ ꯆꯥꯕꯒꯨꯝ ꯁꯤꯡꯖꯨꯗꯨꯕꯨ ꯀꯤꯠ ꯀꯤꯠ ꯅꯝꯗꯨꯅ ꯆꯥꯏ꯫ ꯆꯥꯃꯤꯟꯅꯔꯤꯕꯗꯨ ꯆꯥꯕ ꯆꯥꯗꯕ ꯃꯥ ꯎꯗꯦ꯫ ꯀꯔꯤ ꯈꯨꯆꯥꯅꯣ? ꯐꯖꯅ ꯆꯥꯎ꯫ ꯌꯥꯝ ꯍꯥꯎꯋꯦꯅ ꯇꯧꯕꯅꯤ꯫ ꯈꯔꯒ ꯍꯥꯞꯍꯟꯁꯤ꯫ ꯑꯁꯨꯝꯅ ꯃꯈꯣꯏ ꯑꯅꯤ ꯆꯥꯕ ꯂꯣꯏꯔꯗꯨꯅ ꯊꯣꯔꯛꯂꯒ ꯋꯥꯔꯤ ꯁꯥꯔꯤ꯫ ꯇꯥ ꯊꯥꯅꯤꯜ, ꯏꯕꯥꯅꯤꯁꯦ ꯆꯍꯤꯁꯨ ꯃꯇꯥꯡ ꯆꯥꯕ ꯍꯥꯏꯗꯨ ꯑꯣꯏꯔꯦ꯫ ꯀꯌꯥꯝ ꯀꯨꯏꯅ ꯂꯩꯈꯤꯁꯦ ꯍꯥꯏꯅꯣ? ꯅꯨꯄꯤꯕꯨꯗꯤ ꯊꯤꯖꯤꯟꯕ ꯌꯥꯔꯕꯅꯤ ꯅꯍꯥꯟꯅ꯫ ꯅꯪꯅ ꯅꯣꯡꯃꯇ ꯋꯥ ꯍꯧꯗꯣꯔꯛꯇꯦꯅ ꯈꯜꯂꯝꯃꯤꯅꯤ꯫ ꯑꯗꯨꯒ ꯀꯩꯁꯨ ꯍꯥꯏꯔꯛꯇꯕ꯫ ꯑꯗꯣ ꯑꯊꯨꯕꯗ ꯆꯦꯟꯅꯕ ꯇꯧꯔꯁꯤꯗꯅ꯫ ꯅꯪꯅꯕꯨ ꯌꯥꯔꯗꯤ ꯉꯁꯤꯃꯛ ꯑꯣꯏꯔꯁꯨ ꯌꯥꯏ꯫ ꯅꯨꯃꯤꯠꯁꯨ ꯐꯩ, ꯆꯦꯟꯈ꯭ꯔꯁꯤꯔꯣ ꯍꯦꯛꯇ? ꯌꯥꯏꯅꯦ꯫ ꯑꯁ, ꯊꯨꯃꯜꯂꯤꯗ꯫ ꯇꯁꯦꯡꯅ ꯋꯥꯁꯦ ꯍꯧꯗꯣꯛꯅꯔꯛꯄꯗꯗꯤ ꯌꯥꯝ ꯄꯥꯈꯠꯂꯛꯏ꯫ ꯑꯗꯨꯗꯤ ꯆꯦꯜꯂꯔꯣꯏꯁꯦ ꯍꯥꯏꯔꯣ ꯀꯩꯅꯣ? ꯑꯗꯨꯏ ꯅꯠꯇꯦꯕ, ꯁꯨꯝ ꯄꯥꯈꯠꯂꯦꯕ꯫ ꯄꯥꯈꯠꯀꯅꯨꯍꯦ, ꯃꯤꯁꯨ ꯂꯣꯏꯅ ꯄꯥꯈꯠꯅꯔꯤꯅꯤ꯫ ꯑꯗꯣ ꯅꯣꯏꯗ ꯂꯩꯔꯀꯥꯟꯗ ꯑꯩ ꯂꯨꯅ ꯇꯧꯒꯗ꯭ꯔꯣ? ꯇꯧꯗ꯭ꯔꯗꯤ ꯀꯩꯅꯣ? ꯍꯣꯏꯗ, ꯀꯩꯗꯧꯋꯦꯒꯦ? ꯉꯁꯤ ꯆꯦꯟꯗ꯭ꯔꯁꯨ ꯃꯇꯨꯡꯗ ꯑꯗꯨꯝ ꯆꯦꯟꯗꯧ ꯂꯩꯔꯦ꯫ ꯍꯦꯛꯇ ꯆꯦꯟꯈ꯭ꯔꯁꯤ꯫ ꯐꯥꯒꯤ ꯐꯥꯒꯤꯗꯒꯤ ꯃꯈꯣꯏ ꯑꯅꯤ ꯆꯦꯜꯂꯤ꯫ ꯊꯔꯣꯁꯨ ꯌꯥꯝꯅ ꯍꯔꯥꯎꯖꯩ꯫ ꯂꯨꯍꯣꯡꯕꯁꯨ ꯑꯐꯕ ꯅꯨꯃꯤꯠ ꯑꯃ ꯂꯦꯞꯅꯗꯨꯅ ꯍꯣꯡꯂꯦ꯫ ꯅꯨꯃꯤꯗꯥꯡ ꯑꯗꯨꯗꯒꯤ ꯍꯧꯅ ꯊꯥꯟꯃꯤꯒꯤ ꯃꯑꯣꯡ ꯈꯔ ꯎꯕ ꯐꯪꯉꯤ꯫ ꯂꯨꯍꯣꯡꯂꯤꯕ ꯅꯨꯄꯥ ꯅꯨꯄꯤ ꯑꯅꯤꯒꯤ ꯃꯔꯛꯇ ꯇꯧꯒꯗꯕ ꯅꯤꯇꯤ ꯅꯤꯌꯣꯝ ꯃꯌꯥꯝ ꯑꯃ ꯂꯩꯈ꯭ꯔꯦ꯫ ꯂꯣꯌꯨꯝꯕ ꯑꯣꯏꯔꯤꯕ ꯃꯥꯅ ꯆꯥꯕꯒꯤ ꯑꯔꯦꯝꯕ ꯈꯔ ꯃꯥꯒꯤ ꯅꯨꯄꯤ ꯂꯣꯌꯨꯝꯕꯤꯗ ꯄꯤꯖꯕꯁꯤ ꯈꯨꯟꯅꯥꯏ ꯑꯁꯤꯒꯤ ꯆꯠꯅꯕꯤꯅꯤ꯫ ꯑꯗꯨꯕꯨ ꯊꯥꯅꯤꯜꯗꯤ ꯃꯥꯒꯤ ꯁꯔꯨꯛꯇꯨ ꯂꯣꯏꯅꯃꯛ ꯍꯦꯛꯇ ꯆꯥꯊꯣꯛꯏ꯫ ꯑꯗꯨꯒ ꯈꯔꯗꯤ ꯈꯥꯛꯇꯕ ꯌꯥꯗꯕꯅ ꯆꯥꯛ ꯈꯔ ꯑꯃꯨꯛ ꯍꯥꯞꯂꯒ ꯆꯥꯍꯜꯂꯤ꯫ ꯁꯅꯥꯇꯣꯝꯕꯤ ꯅꯣꯡꯃ ꯅꯣꯡꯃꯒꯤ ꯊꯥꯅꯤꯜꯒꯤ ꯃꯑꯣꯡ ꯃꯇꯧꯁꯤ ꯁꯥꯎꯅꯤꯡꯕ ꯐꯥꯎꯔꯛꯏ꯫ ꯃꯅꯦꯝꯁꯨ ꯉꯥꯏ ꯃꯇꯣꯝꯇ ꯍꯦꯛꯇ ꯂꯣꯟꯅ ꯆꯥꯔꯝꯕꯁꯤ ꯊꯦꯡꯅꯔꯛꯏ꯫ ꯊꯪꯅꯕꯒꯤ ꯃꯅꯥꯎꯅꯨꯄꯥ ꯍꯣꯏꯅ ꯉꯥ ꯊꯣꯡꯕ ꯊꯤꯜꯂꯛꯄꯅꯤ꯫ ꯊꯔꯣꯅ ꯏꯃꯨꯡꯗ ꯃꯥꯒꯤ ꯀꯥꯗꯨ ꯄꯨꯁꯤꯜꯂꯒ ꯇꯣꯉꯥꯟꯅ ꯀꯨꯞꯁꯤꯟꯗꯨꯅ ꯊꯝꯃꯤ꯫ "ꯏꯃꯥ, ꯆꯥꯛ ꯆꯥꯔꯁꯤ꯫" "ꯅꯣꯏ ꯆꯥꯊꯣꯛꯑꯣ ꯏꯃꯥ, ꯉꯥꯏꯍꯥꯛ ꯂꯩꯔꯒ ꯆꯥꯒꯦ꯫ ꯄꯨꯛꯁꯦ ꯏꯊꯟ ꯊꯟꯀꯠꯂꯤ꯫" ꯁꯅꯥꯇꯣꯝꯕꯤ ꯊꯔꯣꯅ ꯆꯥꯅꯤꯡꯗ꯭ꯔꯦ ꯍꯥꯏꯕꯗꯨꯗ ꯃꯀꯨꯒꯤ ꯃꯅꯦꯝꯒꯤ ꯆꯥꯛ ꯅꯤꯡꯊꯤꯅ ꯊꯤꯗꯨꯅ ꯊꯝꯂꯦ꯫ ꯑꯗꯨꯒ ꯃꯅꯦꯝꯒꯤꯅ ꯀꯨꯞꯁꯤꯜꯂꯒ ꯊꯝꯂꯒ ꯃꯄꯨꯔꯣꯏꯕ ꯃꯀꯨꯕꯣꯛ ꯀꯧꯗꯨꯅ ꯆꯥꯛꯇꯨ ꯄꯤꯖꯔꯦ꯫ ꯊꯥꯅꯤꯜ ꯆꯥꯛ ꯈꯔ ꯂꯥꯝꯕ ꯇꯥꯟꯖꯥ ꯑꯣꯏꯕꯅ ꯃꯥꯒꯤ ꯁꯔꯨꯛꯇꯒꯤ ꯍꯦꯟꯖꯤꯟꯅ ꯆꯥꯈ꯭ꯔꯦ꯫ ꯁꯅꯥꯇꯣꯝꯕꯤꯒꯤ ꯁꯔꯨꯛꯇꯤ ꯈꯖꯤꯛꯇꯃꯛ ꯉꯥꯏꯔꯦ, ꯑꯗꯨꯕꯨ ꯈꯔꯗꯨ ꯆꯥꯗꯨꯅ ꯂꯦꯜꯂꯤ꯫ ꯉꯥꯏꯍꯥꯛ ꯂꯩꯔꯒ ꯊꯕꯛ ꯂꯣꯏꯁꯤꯜꯂꯛꯄꯒꯤꯗꯨꯗ ꯃꯅꯦꯝꯒꯤ ꯆꯥꯛ ꯎꯞꯇꯨꯅ ꯊꯝꯂꯝꯕꯗꯨ ꯂꯩꯕ ꯎꯗꯕꯗꯨꯗ ꯀꯥꯏꯗ ꯂꯩꯈ꯭ꯔꯕꯅꯣ ꯍꯥꯏꯗꯨꯅ ꯌꯦꯡꯂꯨꯕꯅꯤ꯫ ꯑꯗꯨꯕꯨ ꯊꯤꯕ ꯈꯪꯃꯜꯂꯛꯇꯕꯗꯒꯤ ꯃꯅꯦꯝꯒꯤ ꯀꯥꯗ ꯆꯪꯂꯒ ꯊꯣꯡꯖꯤꯟꯄꯥꯜꯗ ꯍꯥꯏꯐꯦꯠ ꯆꯦꯞꯊꯔꯒ ꯌꯦꯡꯂꯨꯕꯗ ꯊꯔꯣꯅ ꯉꯥ ꯊꯣꯡꯕꯒ ꯇꯧꯔꯒ ꯆꯥꯛ ꯆꯥꯕꯗꯨ ꯎꯕꯗ ꯁꯅꯥꯇꯣꯝꯕꯤ ꯏꯉꯛ ꯉꯛꯆꯩ꯫ ꯑꯗꯨꯒ ꯇꯨꯃꯤꯟꯅ ꯌꯦꯡꯗꯨꯅ ꯃꯆꯤꯟꯗ ꯁꯨꯝꯅ ꯁꯣꯜꯂꯤ, "ꯏ, ꯆꯥꯛ ꯆꯥꯕꯕꯨ ꯀꯥꯗꯒ ꯄꯨꯁꯤꯜꯂꯒ ꯆꯥꯏꯅꯦ꯫ ꯑꯣ, ꯉꯥ ꯊꯣꯡꯕꯁꯨ ꯌꯥꯎꯔꯤꯕꯣꯏꯔꯦ꯫ ꯑꯗꯨꯅꯅꯤꯗꯅ ꯆꯥꯅꯤꯡꯗ꯭ꯔꯦ ꯍꯥꯏꯗꯨꯗꯤ꯫ ꯑꯁꯨꯛ ꯑꯍꯜ ꯑꯣꯏꯔꯒ ꯃꯕꯨꯛ ꯐꯠꯇꯕ ꯋꯥꯈꯜꯒꯁꯨ ꯈꯜꯂꯤ, ꯃꯤ ꯄꯤꯖꯅꯤꯡꯗꯕ꯫" ꯉꯥꯏꯍꯥꯛ ꯂꯩꯔꯒ ꯊꯔꯣ ꯃꯥꯅ ꯆꯥꯕꯒꯤ ꯂꯨꯈꯥꯛꯇꯨ ꯃꯄꯥꯟꯗ ꯄꯨꯊꯣꯛꯇꯨꯅ ꯏꯁꯤꯡꯅ ꯇꯦꯡꯊꯣꯛꯂꯒ ꯊꯝꯃꯤ꯫ ꯁꯅꯥꯇꯣꯝꯕꯤꯗꯤ ꯈꯪꯁꯤꯟꯅꯗꯕ ꯁꯥꯗꯨꯅ ꯂꯩꯕꯅꯤ꯫ ꯀꯣꯟꯗꯨ ꯊꯔꯣ ꯃꯥꯅ ꯐꯦꯡꯗꯣꯛꯂꯝꯕꯁꯨ ꯇꯧꯗꯦ, ꯉꯥ ꯊꯣꯡꯕ ꯆꯥꯕꯒꯤ ꯃꯆꯨ ꯃꯔꯥꯡꯗꯨ ꯎꯗꯅꯕ ꯍꯥꯏꯗꯨꯅ ꯆꯥꯝꯂꯝꯕ ꯈꯛꯇꯅꯤ꯫ ꯂꯨꯈꯥꯛꯇꯨꯗꯤ ꯑꯗꯨꯃꯛ ꯊꯝꯂꯝꯃꯤ꯫ ꯁꯅꯥꯇꯣꯝꯕꯤ ꯁꯥꯎꯅꯤꯡꯕꯅ ꯃꯥꯁꯨ ꯊꯑꯣꯏꯅ ꯇꯧꯒꯦ ꯍꯥꯏꯗꯨꯅ ꯀꯣꯟꯗꯨ ꯐꯦꯡꯗꯦ꯫ ꯊꯕꯛ ꯂꯣꯏꯔꯗꯨꯅ ꯃꯥꯒꯤ ꯀꯥꯗ ꯆꯪꯂꯒ ꯇꯨꯝꯗꯨꯅ ꯂꯩꯊꯣꯛꯏ꯫ ꯃꯅꯦꯝꯒ ꯊꯦꯡꯅꯕ ꯃꯇꯝꯗ ꯇꯥꯟꯖꯥ ꯆꯥꯅ ꯋꯥ ꯉꯥꯡꯒꯦ ꯈꯟꯗꯨꯅ ꯂꯩꯔꯤꯕꯅꯤ꯫ ꯉꯥꯏꯍꯥꯛ ꯂꯩꯔꯒ ꯃꯅꯦꯝꯅ ꯌꯦꯅꯈꯥꯗ ꯂꯩꯕ ꯇꯥꯟꯖꯥꯗ ꯁꯅꯥꯇꯣꯝꯕꯤꯅ ꯇꯥꯟꯖꯥ ꯆꯥꯅ ꯍꯥꯏꯔꯛꯏ, "ꯍꯩꯃꯥ, ꯏꯃꯥ, ꯆꯥꯛ ꯆꯥꯔꯕ ꯑꯣꯏꯔꯦ? ꯑꯩꯗꯤ ꯏꯃꯥꯅ ꯆꯥꯛꯈꯨꯝꯗ ꯆꯥꯛ ꯆꯥꯕꯁꯨ ꯎꯔꯝꯗꯦ꯫ ꯀꯔꯝ ꯀꯥꯟꯗ ꯆꯥꯏꯅꯣ?" "ꯅꯪꯅ ꯅꯣꯏꯒꯤ ꯀꯥꯗ ꯂꯩꯔꯤꯀꯥꯟꯗ ꯆꯥꯔꯤꯅꯤ꯫" "ꯑꯣ, ꯑꯗꯨꯒꯤ ꯊꯦꯡꯅꯗꯕ ꯑꯣꯏꯔꯝꯃꯅꯤ꯫ ꯏꯃꯥꯅ ꯆꯥꯕꯒꯤ ꯄꯨꯈꯝꯁꯤꯗꯤ ꯆꯥꯛ ꯏꯟꯁꯥꯡ ꯃꯔꯨ ꯑꯃꯐꯥꯎ ꯄꯛꯇꯤꯌꯦ ꯆꯥꯛꯀ꯫ ꯏꯃꯥ, ꯂꯦꯛꯊꯣꯛꯏꯔꯣ ꯏꯃꯥꯅ?" "ꯂꯦꯛꯇꯦꯍꯦ꯫ ꯑꯗꯣ ꯃꯣꯏꯒꯤ ꯏꯆꯦꯍꯣꯏꯒꯤ ꯍꯨꯏ ꯃꯊꯤꯕꯣꯡ ꯂꯥꯎꯕ ꯑꯃ ꯂꯩꯕꯗꯨꯅ ꯂꯦꯛꯄ ꯁꯣꯏꯗꯅ ꯑꯣꯏꯔꯝꯒꯅꯤ꯫ ꯃꯗꯨꯒꯤ ꯍꯨꯏꯗꯣ ꯃꯊꯤꯕꯣꯡ ꯑꯃꯈꯛ ꯂꯥꯎꯈ꯭ꯔꯕ, ꯏꯀꯥꯏꯕꯅ ꯃꯔꯣꯜ ꯑꯃ ꯈꯪꯗ꯭ꯔꯤꯕ꯫ ꯑꯇꯣꯞꯄ ꯍꯨꯏꯒ ꯎꯍꯟ ꯄꯣꯠꯇꯦ ꯃꯥꯅ ꯆꯥꯕ ꯊꯛꯄꯁꯦ꯫ ꯍꯨꯏ ꯑꯣꯏꯔꯁꯨ ꯆꯥꯕ ꯌꯥꯝ ꯐꯖꯗꯕꯅꯤ꯫ ꯃꯤꯒꯤ ꯃꯑꯣꯡꯗ ꯄꯨꯈꯝꯒꯁꯦ ꯂꯣꯏꯅ ꯍꯦꯛꯇ ꯂꯦꯛꯊꯣꯛꯄꯅꯤ꯫ ꯈꯪꯗꯦ, ꯍꯨꯏꯗꯨꯅꯒ ꯂꯦꯛꯄ ꯑꯣꯏꯔꯝꯒꯅꯤ꯫" ꯁꯅꯥꯇꯣꯝꯕꯤ ꯃꯅꯦꯝꯅ ꯑꯗꯨꯝꯅ ꯇꯧꯔꯤꯕꯗꯨ ꯌꯥꯅꯤꯡꯗꯦ꯫ ꯃꯥꯅ ꯆꯥꯅꯤꯡꯂꯨꯕꯒꯤ ꯋꯥꯗꯤ ꯅꯠꯇꯦ, ꯑꯗꯨꯕꯨ ꯑꯗꯨꯝꯅ ꯆꯥꯕ ꯐꯖꯗꯕꯗꯨ ꯇꯧꯍꯟꯅꯤꯡꯗꯦ꯫ ꯃꯇꯝ ꯑꯁꯨꯝ ꯍꯧꯈꯤꯕꯅ ꯁꯥꯅꯨꯁꯨ ꯁꯣꯟꯖꯤꯜꯂꯛꯏ꯫ ꯊꯕꯛ ꯁꯨꯕ ꯉꯝꯂꯛꯇ꯭ꯔꯦ꯫ ꯁꯅꯥꯇꯣꯝꯕꯤꯁꯨ ꯃꯇꯝꯒꯤ ꯃꯇꯨꯡ ꯏꯟꯅ ꯃꯆꯥꯅꯨꯄꯥ ꯑꯃ ꯐꯪꯖꯔꯦ꯫ ꯁꯨꯝ ꯂꯩꯃꯤꯟꯅꯔꯛꯄꯅ ꯁꯅꯥꯇꯣꯝꯕꯤꯅ ꯊꯔꯣꯁꯤ ꯃꯤ ꯄꯤꯖꯅꯤꯡꯗꯦ ꯍꯥꯏꯕ ꯈꯪꯂꯦ꯫ ꯂꯣꯟꯅ ꯆꯥꯕꯒꯤ ꯍꯩꯅꯕꯤ ꯂꯩ ꯍꯥꯏꯕꯁꯤ ꯈꯪꯂꯦ꯫ ꯃꯥꯇꯁꯨ ꯅꯠꯇꯅ ꯃꯄꯨꯔꯣꯏꯕꯁꯨ ꯃꯃꯥꯒꯤ ꯃꯑꯣꯡ ꯃꯇꯧꯗꯨꯗꯒꯤ ꯇꯥꯗꯦ ꯍꯥꯏꯕ ꯃꯥ ꯈꯪꯂꯦ꯫ "ꯄꯄꯥ, ꯄꯥꯕꯁꯨ ꯁꯣꯟꯖꯤꯜꯂꯛꯂꯕꯅꯤꯅ ꯊꯕꯛ ꯁꯨꯕ ꯉꯝꯂꯛꯇ꯭ꯔꯦ꯫ ꯁꯨꯃꯥꯏꯅ ꯁꯨꯝ ꯂꯩꯔꯗꯤ ꯁꯦꯜꯒꯤ ꯐꯤꯕꯝꯁꯦ ꯌꯥꯝ ꯁꯣꯛꯆꯤꯜꯂꯛꯀꯅꯤ꯫ ꯊꯕꯛ ꯁꯨꯕ ꯆꯠꯄ꯭ꯔꯥ, ꯌꯦꯟ ꯉꯥꯅꯨ ꯂꯣꯏꯕ꯭ꯔꯥ ꯑꯃ ꯇꯧꯕꯅ ꯐꯔꯣꯏꯗ꯭ꯔꯣ?" "ꯑꯁ, ꯌꯦꯟ ꯉꯥꯅꯨ ꯂꯣꯏꯕꯗꯨ ꯇꯜꯂꯤꯗ꯫ ꯊꯕꯛ ꯁꯨꯕ ꯆꯠꯄꯅ ꯐꯩ꯫" "ꯑꯗꯨꯗꯤ ꯊꯕꯛ ꯑꯃ ꯌꯦꯡꯅꯕ ꯇꯧꯔꯁꯤ꯫ ꯏꯃꯨꯡꯗ ꯁꯨꯝ ꯂꯩꯁꯤꯟꯕꯁꯦ ꯇꯧꯔꯔꯣꯏꯁꯤ꯫ ꯃꯣꯏꯒꯤ ꯇꯥ ꯀꯨꯕꯦꯔꯅ ꯆꯠꯄ ꯊꯕꯛꯇꯣ ꯉꯥꯡꯅꯔꯒ ꯌꯦꯡꯒꯦ꯫ ꯇꯟꯗꯤ ꯇꯜꯂꯤꯍꯦ꯫" "ꯇꯟꯕꯤꯔꯨꯔꯅꯨ ꯈꯤꯠ, ꯅꯁꯥꯁꯦ ꯅꯣꯡꯃ ꯅꯣꯡꯃꯒꯤ ꯆꯥꯎꯁꯤꯜꯂꯛꯏ꯫ ꯁꯦꯜ ꯆꯪꯕ ꯍꯦꯟꯒꯠꯂꯛꯑꯗꯕꯅꯤ꯫ ꯅꯁꯥꯒꯤ ꯈꯜꯂꯒ ꯆꯠꯄꯤꯌꯨ, ꯆꯠꯄꯤꯔꯣꯀꯣ꯫" "ꯍꯣꯏ꯫" ꯑꯁꯨꯝꯅ ꯊꯥꯅꯤꯜ ꯀꯨꯕꯦꯔꯒꯤ ꯃꯇꯨꯡ ꯏꯟꯅꯗꯨꯅ ꯊꯕꯛ ꯁꯨꯕ ꯆꯠꯂꯤ꯫ ꯀꯦꯊꯣꯛꯅ ꯌꯣꯛꯂꯛꯄ ꯑꯣꯏꯕꯅ ꯑꯋꯥ ꯑꯅꯥ ꯌꯥꯝ ꯆꯥꯎꯏ꯫ ꯊꯕꯛ ꯂꯩꯊꯣꯛꯄꯁꯨ ꯌꯥꯝꯅ ꯀꯜꯂꯤ, ꯋꯥꯕꯅ ꯍꯦꯛꯇ ꯍꯥꯜꯂꯤ꯫ ꯈꯨꯠꯁꯨꯃꯟꯗꯤ ꯃꯥꯅ ꯍꯥꯟꯅ ꯍꯦꯛꯇ ꯂꯧꯏ꯫ ꯊꯕꯛ ꯁꯨꯃꯤꯟꯅꯕ ꯃꯤꯅ ꯃꯥꯒ ꯊꯕꯛ ꯁꯨꯃꯤꯟꯅꯕ ꯇꯟꯕ ꯍꯥꯏꯕꯗꯨ ꯑꯣꯏꯔꯦ꯫ ꯀꯩꯅꯣꯝꯃ ꯇꯧ ꯍꯥꯏꯔꯁꯨ ꯍꯩꯇꯦ ꯍꯥꯏꯕꯁꯤꯅ ꯃꯥꯒꯤ ꯄꯥꯎꯈꯨꯝꯅꯤ꯫ ꯀꯨꯕꯦꯔꯁꯨ ꯁꯥꯎꯔꯛꯂꯗꯨꯅ ꯅꯣꯡꯃꯗꯤ ꯑꯁꯨꯝꯅ ꯍꯥꯏꯔꯛꯏ, "ꯊꯥꯅꯤꯜ ꯏꯕꯣ, ꯅꯪꯒꯤ ꯊꯕꯛ ꯈꯨꯠꯁꯨꯁꯤꯗꯤ ꯃꯤ ꯂꯣꯏ ꯁꯥꯎꯅꯔꯦꯍꯦ꯫ ꯑꯩ ꯈꯛꯇꯅ ꯌꯥꯔꯒ ꯌꯥꯕ ꯅꯠꯇꯦ꯫ ꯃꯣꯏ ꯑꯇꯩꯅ ꯅꯪꯒ ꯊꯕꯛ ꯁꯨꯒꯗꯕ ꯑꯣꯏꯔꯕꯗꯤ ꯃꯣꯏ ꯇꯣꯛꯑꯒꯦ ꯍꯥꯏꯔꯤꯅꯤ꯫ ꯅꯪ ꯁꯥꯎꯗꯤ ꯁꯥꯎ꯫ ꯑꯩꯒꯤꯗꯤ ꯃꯈꯣꯏꯅ ꯃꯔꯨꯅꯤ꯫ ꯍꯥꯏꯗꯤ ꯃꯣꯏꯒ ꯍꯥꯟꯅꯗꯒꯤ ꯊꯕꯛꯁꯤꯡꯁꯦ ꯄꯨꯟꯅ ꯇꯧꯃꯤꯟꯅꯗꯨꯅ ꯂꯥꯛꯄꯅꯤ꯫ ꯅꯪ ꯑꯇꯣꯞꯄꯗ ꯑꯣꯏꯅ ꯌꯦꯡꯒꯦꯁꯨ ꯌꯦꯡꯉꯨ꯫" ꯊꯥꯅꯤꯜ ꯀꯩꯁꯨ ꯈꯟꯗ ꯍꯥꯏꯔꯛꯏ꯫ "ꯑꯗꯨꯅ ꯐꯔꯦ꯫ ꯌꯥꯝ ꯋꯥꯏꯌꯦ ꯅꯣꯏ ꯊꯕꯛꯁꯦ꯫ ꯈꯨꯠꯁꯨꯃꯟꯅ ꯃꯔꯣꯟ ꯑꯃ ꯄꯤꯛꯏꯕ꯫ ꯑꯩꯗꯤ ꯌꯥꯎꯅꯤꯡꯗꯦ꯫ ꯉꯁꯤ ꯐꯥꯎ ꯁꯨꯕꯒꯤ ꯈꯨꯠꯁꯨꯃꯟꯗꯣ ꯄꯤꯔꯣ, ꯑꯩ ꯇꯣꯛꯑꯒꯦ꯫" "ꯅꯪꯒꯤ ꯊꯕꯛ ꯃꯇꯥꯗꯨꯒ ꯍꯥꯏꯔꯨꯔꯗꯤ ꯂꯨꯄꯥ 10ꯅ ꯌꯥꯒꯗꯕ꯫ ꯑꯗꯣ ꯑꯔꯣꯏꯕꯅꯤꯅ ꯆꯞ ꯃꯥꯟꯅꯅ ꯄꯤꯔꯒꯦ꯫" "ꯄꯤꯗ꯭ꯔꯗꯤ ꯀꯩꯅꯣ, ꯑꯁꯨꯛ ꯋꯥꯅ ꯁꯨꯔꯒ? ꯅꯣꯏ ꯃꯁꯦꯜ ꯃꯤꯆꯪ ꯆꯪꯅꯔꯒ ꯑꯩ ꯇꯣꯉꯥꯟ ꯇꯥꯍꯟꯕꯗꯣ ꯑꯩꯁꯨ ꯁꯥꯎꯅꯤꯡꯂꯤꯕꯅꯤ꯫ ꯑꯇꯣꯞꯄꯗ ꯁꯨꯖꯔꯨꯒꯦ꯫ ꯄꯤꯔꯣ ꯑꯩꯒꯤ ꯁꯦꯜꯗꯣ꯫" ꯀꯨꯕꯦꯔ ꯋꯥꯗꯤ ꯌꯥꯝ ꯉꯥꯡꯅꯤꯡꯉꯤ, ꯑꯗꯨꯕꯨ ꯐꯥꯖꯤꯟꯗꯨꯅ ꯂꯩꯔꯤ꯫ ꯊꯥꯅꯤꯜ ꯁꯦꯜꯗꯨ ꯐꯪꯂꯒ ꯃꯌꯨꯝꯗ ꯉꯥ ꯂꯩꯗꯨꯅ ꯆꯪꯉꯤ꯫ ꯁꯅꯥꯇꯣꯝꯕꯤꯅ, "ꯀꯩꯅꯣ ꯌꯥꯝ ꯉꯟꯅ ꯍꯜꯂꯛꯏꯅ?" "ꯑꯩ ꯊꯕꯛ ꯇꯣꯛꯑꯦ꯫ ꯑꯗꯨꯒꯤ ꯍꯔꯥꯎꯕ ꯐꯣꯡꯗꯣꯛꯄ ꯑꯣꯏꯅ ꯉꯥ ꯂꯩꯔꯤꯅꯤ꯫ ꯁꯦ, ꯊꯣꯝ꯫ ꯑꯗꯨꯒ ꯈꯥꯏꯗꯣꯛꯇ꯭ꯔꯤꯉꯩꯗ ꯑꯩ ꯀꯧꯔꯛꯎꯀꯣ꯫" "ꯀꯩꯅꯣ ꯍꯥꯏꯁꯤꯕꯣ? ꯀꯔꯤꯒꯤꯅꯣ ꯊꯕꯛ ꯇꯣꯛꯏꯗꯤ?" "ꯑꯁ, ꯄꯨꯟꯕ ꯌꯥꯕ ꯃꯤꯊꯤꯠ ꯅꯠꯇꯦꯗ꯫ ꯐꯔꯕꯅꯤ ꯇꯣꯛꯏꯁꯦ꯫ ꯃꯤꯆꯪ ꯃꯤꯈꯥꯏ ꯌꯥꯝ ꯅꯥꯏꯌꯦ꯫ ꯑꯇꯣꯞꯄꯗ ꯌꯦꯡꯉꯒꯦ꯫" "ꯂꯣꯏꯔꯦꯍꯦ꯫ ꯀꯅꯥꯒꯤꯗꯅꯣ ꯑꯃꯨꯛ ꯌꯥꯎꯗꯣꯏꯁꯤꯕꯣ? ꯉꯥꯗꯣ ꯍꯥꯟꯅ ꯑꯝꯇ ꯊꯣꯡꯉꯨꯆꯣ꯫ ꯊꯕꯛꯀꯤ ꯊꯕꯛ ꯉꯥꯛꯇꯅꯤ꯫ ꯊꯣꯛꯑꯕ ꯑꯃ ꯃꯥꯏ ꯂꯥꯛꯆꯁꯅꯤ꯫" ꯑꯁꯨꯝꯅ ꯏꯟꯁꯥꯡꯗꯨ ꯂꯣꯏꯔꯗꯨꯅ ꯊꯥꯅꯤꯜꯗꯨ ꯃꯥꯒꯤ ꯅꯨꯃꯤꯗꯥꯡ ꯆꯥꯅꯕ ꯐꯖꯅ ꯈꯥꯛꯈ꯭ꯔ ꯃꯇꯨꯡ ꯑꯔꯦꯝꯕꯗꯨꯅ ꯃꯈꯣꯏ ꯃꯌꯥꯝꯗꯨ ꯆꯥꯔꯤ꯫ ꯊꯥꯅꯤꯜ ꯃꯥꯒꯤ ꯁꯔꯨꯛꯇꯨ ꯍꯥꯟꯅ ꯖꯣꯕ ꯖꯣꯕ ꯆꯥꯊꯣꯛꯂꯒ ꯃꯁꯥꯒꯤ ꯄꯨꯈꯝꯗ ꯌꯥꯎꯔꯤꯕ ꯃꯇꯨꯝ ꯑꯅꯤꯈꯛꯇꯨ ꯑꯃꯨꯛ ꯂꯥꯝꯗꯨꯅ ꯆꯥꯔꯤ꯫ ꯑꯗꯨꯒ ꯑꯃꯨꯛ ꯍꯥꯏꯔꯛꯏ, "ꯏꯟꯁꯥꯡꯒ ꯂꯩꯇ꯭ꯔꯕꯣ? ꯈꯤꯇ ꯍꯥꯞꯄꯣ꯫" ꯁꯅꯥꯇꯣꯝꯕꯤ ꯃꯥꯒꯤ ꯁꯔꯨꯛꯇꯒꯤ ꯏꯟꯁꯥꯡ ꯈꯔ ꯍꯥꯞꯂꯤ꯫ ꯍꯟꯖꯤꯟ ꯍꯟꯖꯤꯟꯅꯁꯨ ꯍꯥꯞꯍꯜꯂꯤ꯫ ꯀꯣꯟꯅꯗꯤ ꯁꯅꯥꯇꯣꯝꯕꯤꯒꯤ ꯁꯔꯨꯛꯇꯨ ꯃꯍꯤ ꯈꯖꯤꯛꯇꯃꯛ ꯉꯥꯏꯍꯧꯔꯦ꯫ "ꯑꯁ, ꯄꯨꯛꯀꯁꯤ ꯄꯤꯛ ꯍꯦꯛ ꯊꯜꯂꯤ꯫ ꯀꯗꯥꯏꯅꯣ ꯑꯩꯒꯤ ꯏꯟꯁꯥꯡꯗꯣ? ꯑꯩꯈꯣꯏ ꯀꯥꯗ ꯊꯝꯒꯦ꯫ ꯑꯩꯈꯣꯏ ꯏꯃꯥꯅ ꯑꯃꯨꯛ ꯂꯣꯠꯁꯤꯟꯈꯤꯅꯤ꯫" "ꯑꯁ, ꯇꯥꯅꯤꯡꯗꯦꯕ ꯃꯄꯥ, ꯑꯗꯨꯃꯥꯏꯅ ꯇꯧ, ꯍꯩꯅꯗꯦꯀꯣ꯫" "ꯅꯪ ꯀꯔꯤ ꯈꯪꯒꯦ? ꯑꯩꯅ ꯄꯤꯔꯣꯗꯤ ꯄꯤꯔꯣ꯫" "ꯑꯁ, ꯇꯟꯖꯩꯗ ꯑꯩꯗꯤ, ꯌꯨꯝꯁꯤ ꯇꯧꯅꯔꯤ ꯃꯑꯣꯡꯁꯦ ꯑꯩ ꯌꯥꯝ ꯄꯥꯝꯖꯗꯦꯀꯣ꯫" ꯊꯥꯅꯤꯜ ꯏꯟꯁꯥꯡꯗꯨ ꯄꯨꯗꯨꯅ ꯃꯥꯒꯤ ꯀꯥꯗ ꯊꯝꯈ꯭ꯔꯦ꯫ ꯑꯁꯨꯝꯅ ꯊꯥꯅꯤꯜ ꯃꯥꯅ ꯌꯥꯎꯔꯨꯕ ꯆꯪꯂꯨꯕ ꯃꯐꯝ ꯈꯨꯗꯤꯡꯃꯛꯇ ꯃꯤ ꯑꯃꯠꯇꯅ ꯃꯥꯕꯨ ꯌꯥꯎꯍꯟꯅꯤꯡꯈꯤꯗꯦ꯫ ꯃꯥꯒꯤ ꯍꯩꯅꯕꯤꯗꯨ ꯀꯅꯥꯝꯇꯅ ꯍꯩꯅꯗꯦ, ꯑꯗꯨꯅ ꯃꯥꯕꯨ ꯀꯅꯥꯝꯇꯅ ꯊꯕꯛ ꯌꯥꯎꯍꯜꯂꯛꯇꯦ꯫ ꯁꯅꯥꯇꯣꯝꯕꯤꯅ, "ꯄꯄꯥ, ꯑꯩꯈꯣꯏꯁꯦ ꯁꯨꯃꯥꯏꯅ ꯁꯨꯝ ꯂꯩꯔꯗꯤ ꯅꯣꯡꯃ ꯅꯣꯡꯃꯒꯤ ꯋꯥꯕ ꯁꯨꯝ ꯍꯦꯟꯖꯤꯜꯂꯛꯀꯅꯤ꯫ ꯀꯩꯅꯣꯝꯗꯤ ꯇꯧꯕꯅ ꯐꯅꯤꯗ꯫" "ꯈꯪꯗꯦ, ꯑꯩꯒꯤꯗꯤ ꯍꯣꯠꯅꯕ ꯌꯥꯕ ꯍꯣꯠꯅꯔꯝꯃꯤꯗꯅ, ꯖꯨꯒꯣꯠ ꯆꯥꯕ ꯊꯕꯛ ꯑꯝꯇ ꯐꯪꯗꯦ꯫ ꯑꯩ ꯎꯄꯥꯏ ꯂꯩꯇꯦ꯫" "ꯑꯗꯣ ꯌꯨꯝꯁꯤꯗ ꯑꯣꯏꯔꯁꯨ ꯏꯪꯈꯣꯜꯗ ꯃꯅꯥ ꯃꯁꯤꯡ ꯊꯥꯕ, ꯌꯦꯟ ꯉꯥꯅꯨ ꯂꯣꯏꯕ ꯑꯣꯏꯔꯁꯨ ꯇꯧꯁꯤꯕ꯫ ꯅꯪ ꯇꯧꯒꯦꯗꯤ ꯇꯧ, ꯑꯩꯉꯣꯟꯗ ꯀꯔꯤꯝꯇ ꯍꯥꯏꯔꯛꯀꯅꯨ꯫ ꯑꯩ ꯃꯗꯨꯒꯤ ꯊꯕꯛꯇꯣ ꯍꯩꯅꯗꯦ꯫ ꯑꯩꯅ ꯀꯔꯤꯅꯣ ꯇꯧꯗꯣꯏꯁꯤꯕꯣ? ꯑꯉꯥꯡꯁꯤꯁꯨ ꯄꯤꯛꯂꯤ꯫ ꯑꯩ ꯈꯪꯗꯦ, ꯑꯩꯉꯣꯟꯗꯗꯤ ꯀꯔꯤꯝꯇ ꯍꯥꯏꯔꯛꯅꯨ꯫ ꯁꯅꯥꯇꯣꯝꯕꯤ ꯎꯄꯥꯏ ꯂꯩꯇꯦ, ꯃꯥꯅ ꯍꯥꯏꯕ ꯋꯥꯁꯨ ꯇꯥꯕꯤꯗꯦ꯫ ꯌꯨꯝꯗꯨꯗ ꯂꯩꯕꯗ ꯃꯥꯒꯤ ꯃꯄꯨꯔꯣꯏꯕꯅ ꯊꯕꯛꯁꯨ ꯑꯃꯠꯇ ꯁꯨꯗꯦ꯫ ꯏꯟꯁꯥꯡ ꯍꯥꯎꯇꯦ ꯍꯥꯏꯗꯨꯅꯁꯨ ꯑꯗꯨꯝ ꯈꯠꯅꯕ ꯍꯧꯏ꯫ ꯁꯅꯥꯇꯣꯝꯕꯤ ꯄꯨꯝꯅꯃꯛꯁꯤ ꯀꯩꯁꯨ ꯂꯩꯇꯕ ꯊꯕꯛ ꯑꯣꯏꯔꯕꯁꯨ ꯑꯋꯥꯕ ꯑꯃꯗꯤ ꯑꯣꯏꯔꯤꯕꯅꯤ꯫ ꯊꯥꯅꯤꯜ ꯑꯌꯨꯛꯇꯨꯗ ꯍꯧꯒꯠꯂꯛꯂꯒ ꯃꯆꯥꯒꯤꯅꯤ ꯍꯥꯏꯗꯨꯅ ꯂꯣꯜꯂꯒ ꯊꯝꯂꯤꯕ ꯁꯪꯒꯣꯝꯗꯨ ꯃꯥꯅ ꯊꯛꯇꯣꯛꯂꯦ꯫ ꯑꯗꯨꯒ ꯑꯔꯩꯕ ꯈꯔ ꯊꯤꯗꯨꯅ ꯆꯥꯁꯤꯜꯂꯒ ꯃꯄꯥꯟꯗ ꯅꯨꯡꯁꯥ ꯌꯥꯏꯗꯨꯅ ꯐꯝꯂꯤ꯫ ꯁꯅꯥꯇꯣꯝꯕꯤ ꯊꯥꯅꯤꯜ ꯎꯕꯗ ꯃꯃꯤꯠ ꯅꯥꯕ ꯑꯃ ꯐꯥꯎꯔꯕꯅꯤ꯫ ꯑꯁ, ꯃꯣꯏ ꯃꯄꯥ ꯌꯦꯡꯅꯤꯡꯗꯕ ꯑꯃ ꯌꯥꯎꯔꯦ ꯑꯋꯣꯏꯕ꯫ ꯁꯥꯔꯀꯥꯟꯁꯤꯗ ꯅꯨꯡꯁꯥ ꯌꯥꯏꯔꯤꯗꯨꯕꯨ ꯀꯩ ꯋꯥꯈꯜꯂꯣꯟꯅꯣ? ꯅꯪ ꯀꯔꯤ ꯈꯪꯒꯦ? ꯑꯌꯨꯛꯀꯤ ꯅꯨꯡꯁꯥꯁꯤ ꯏꯁꯥꯗ ꯌꯥꯝ ꯀꯥꯟꯅꯈ꯭ꯔꯕ ꯖꯥꯠꯅꯤ꯫ ꯑꯗꯨꯕꯨꯕ, ꯉꯜꯂꯤꯉꯩꯗ ꯑꯣꯏꯔꯗꯤ ꯐꯩ, ꯀꯥꯂꯦꯟꯒꯤ ꯌꯥꯛ ꯂꯥꯎꯅ ꯍꯥꯏꯒꯠꯂꯛꯄ ꯅꯨꯡꯁꯥꯁꯤꯕꯨ ꯑꯗꯨꯝ ꯍꯦꯛ ꯌꯥꯏꯔꯒ ꯂꯩꯌꯦꯅꯦ꯫ ꯊꯥꯅꯤꯜ ꯐꯨꯛ ꯍꯧꯒꯠꯇꯨꯅ ꯈꯣꯏ ꯑꯃ ꯄꯥꯏꯔꯒ ꯄꯨꯈ꯭ꯔꯤꯔꯣꯝꯗ ꯆꯠꯈ꯭ꯔꯦ꯫ ꯁꯅꯥꯇꯣꯝꯕꯤ ꯋꯥꯒ ꯉꯥꯡꯗꯧ ꯇꯜꯂꯤ, ꯃꯥꯁꯨ ꯃꯥꯒꯤ ꯇꯧꯐꯝ ꯊꯣꯛꯄ ꯑꯗꯨꯃꯛ ꯇꯧꯗꯨꯅ ꯂꯩ꯫ ꯑꯁ, ꯆꯥꯛ ꯂꯣꯏꯗ꯭ꯔꯤꯕ ꯖꯥꯠꯂꯥ? ꯄꯨꯛꯁꯦ ꯌꯥꯝ ꯂꯥꯝꯃꯦ꯫ ꯀꯥꯟꯗꯦ, ꯉꯥ ꯈꯔꯁꯤ ꯇꯥꯎꯊꯣꯛꯂꯒ ꯍꯦꯛꯇ ꯆꯥꯔꯨꯈꯤꯒꯦ꯫ ꯑꯁꯤ ꯍꯥꯏꯗꯨꯅ ꯏꯃꯨꯡꯗ ꯆꯪꯂꯛꯂꯒ ꯃꯥꯅ ꯐꯥꯔꯛꯄ ꯉꯥꯗꯨ ꯇꯥꯎꯗꯨꯅ ꯆꯐꯨꯗꯒꯤ ꯃꯥꯒꯤ ꯁꯔꯨꯛꯇꯨ ꯊꯤꯗꯣꯛꯂꯒ ꯆꯥꯈ꯭ꯔꯦ꯫ ꯃꯆꯥꯒꯤꯅꯤ ꯍꯥꯏꯗꯨꯅ ꯉꯥ ꯃꯆꯥ ꯑꯃ ꯐꯥꯎꯕ ꯈꯥꯛꯂꯝꯕ ꯅꯠꯇꯦ꯫ ꯃꯤ ꯑꯇꯩꯒꯤ ꯈꯥꯛꯇ꯭ꯔꯁꯨ ꯑꯉꯥꯡꯁꯤꯒꯤ ꯃꯆꯦꯠ ꯑꯃ ꯀꯩ ꯑꯃ ꯈꯥꯛꯄꯤꯔꯝꯕ ꯌꯥꯗꯕ꯭ꯔꯣ? ꯅꯆꯥꯁꯦ ꯑꯍꯥꯎꯕ ꯃꯆꯦꯠ ꯑꯝꯇ ꯆꯥꯔꯛꯇ꯭ꯔꯤꯁꯦ ꯀꯌꯥꯝ ꯀꯨꯏꯔꯒꯦ? ꯌꯥꯝꯗꯕꯩꯅꯦ ꯈꯥꯛꯇ꯭ꯔꯤꯗꯣ꯫ ꯈꯤꯇꯪꯗꯨꯗ ꯑꯃꯨꯛ ꯈꯥꯛꯈꯣ ꯍꯥꯏꯔꯣ? ꯄꯨꯡꯄꯦꯟ ꯍꯦꯛ ꯄꯦꯜꯂꯦ ꯁꯩꯇ ꯑꯋꯣꯏꯕ꯫ ꯏꯃꯨꯡꯁꯦ ꯆꯠꯅꯔꯤꯕ ꯅꯤꯇꯤ ꯅꯤꯌꯣꯝꯁꯦ ꯌꯥꯝ ꯍꯩꯅꯗꯦ꯫ ꯃꯃꯥꯁꯤꯅ ꯇꯧꯕ ꯊꯕꯛꯅꯤ ꯃꯆꯥꯁꯤꯅ ꯇꯧꯔꯤꯕꯁꯦ ꯁꯦꯝꯗꯣꯛꯄ ꯌꯥꯔꯣꯏ꯫ ꯋꯥ ꯌꯥꯝꯅ ꯉꯥꯡꯒꯅꯨ, ꯇꯥꯅꯤꯡꯗ꯭ꯔꯦ꯫ ꯉꯥꯛꯇ ꯇꯨꯝꯃꯨꯈꯤꯒꯦ꯫ ꯇꯨꯝꯕꯤꯔꯨꯔꯣ, ꯇꯨꯝꯕꯤꯔꯨꯔꯣ꯫ ꯄꯨꯛ ꯀꯥꯏꯈꯩ ꯆꯥꯔꯕꯅꯤꯅ ꯅꯈꯣꯛꯇꯨꯅ ꯑꯃꯨꯛ ꯇꯨꯝꯕꯤꯔꯨꯔꯣ꯫ ꯊꯥꯅꯤꯜ ꯃꯥꯒꯤ ꯅꯣꯡꯃꯒꯤ ꯃꯊꯧꯁꯤ ꯑꯁꯨꯝꯅ ꯇꯧꯕꯅꯤ꯫ ꯑꯌꯨꯛꯇ ꯍꯧꯒꯠꯂꯒ ꯑꯔꯩꯕ ꯈꯔ ꯆꯥꯔꯒ ꯅꯨꯡꯁꯥ ꯉꯥꯏꯍꯥꯛ ꯌꯥꯏꯔꯒ ꯇꯨꯝꯅꯤꯡꯂꯛꯂꯒꯅ ꯍꯦꯛ ꯇꯨꯝꯊꯣꯛꯄ, ꯅꯠꯇ꯭ꯔꯒ ꯈꯣꯏ ꯆꯣꯞꯂꯨꯔꯒ ꯃꯥꯒꯤ ꯏꯟꯁꯥꯡ ꯍꯥꯎꯅꯕ ꯁꯤꯟꯕ꯫ ꯑꯌꯨꯛꯇꯒꯤ ꯅꯨꯃꯤꯗꯥꯡ ꯋꯥꯏꯔꯝ ꯐꯥꯎꯕ ꯑꯗꯨꯛ ꯃꯇꯝ ꯃꯥꯡꯅ ꯐꯥꯎꯔꯤꯕ ꯉꯥꯗꯨ ꯁꯦꯜ ꯐꯪꯅꯕ ꯅꯠꯇꯦ, ꯃꯥꯒꯤ ꯏꯟꯁꯥꯡ ꯍꯥꯎꯅꯕ ꯁꯤꯟꯕꯅꯤ꯫ ꯑꯗꯨꯒ ꯂꯣꯏꯔꯒ ꯑꯃꯨꯛ ꯇꯨꯝꯁꯤꯟꯕ꯫ ꯅꯨꯃꯤꯗꯥꯡ ꯋꯥꯏꯔꯝꯗ ꯍꯧꯒꯠꯂꯛꯂꯒ ꯂꯩꯀꯥꯏꯗ ꯊꯣꯛꯂꯒ ꯊꯦꯡꯅꯕ ꯃꯤꯒ ꯋꯥꯊꯤ ꯑꯃꯨꯛ ꯉꯥꯡꯅꯔꯨꯕ꯫ ꯅꯨꯃꯤꯗꯥꯡ ꯇꯥꯔꯝꯂꯒꯅ ꯆꯥꯛꯈꯨꯝꯃꯥꯡꯗ ꯐꯝꯂꯒ ꯆꯥꯛ ꯉꯥꯏꯕ, ꯄꯨꯝꯅꯃꯛꯁꯤꯅꯗꯤ ꯌꯨꯝ ꯑꯃ ꯄꯥꯟꯕꯗ ꯌꯥꯔꯛꯇꯕꯅ ꯁꯅꯥꯇꯣꯝꯕꯤ ꯁꯦꯜ ꯊꯣꯛꯄ ꯌꯥꯕ ꯊꯕꯛ ꯈꯔ ꯇꯧꯔꯒꯦ ꯈꯟꯗꯨꯅ ꯁꯥ ꯉꯥ ꯂꯣꯏꯕ, ꯏꯪꯈꯣꯜꯗ ꯃꯅꯥ ꯃꯁꯤꯡ ꯊꯥꯗꯨꯅ ꯏꯪꯈꯣꯜ ꯀꯣꯏꯕ ꯍꯧꯔꯛꯏ꯫ ꯌꯦꯟ ꯉꯥꯅꯨꯁꯦ ꯂꯣꯏꯕ ꯉꯝꯃꯣꯏ, ꯇꯜꯂꯦ ꯍꯥꯏꯔꯁꯨ ꯃꯀꯣꯟꯁꯤ ꯐꯥꯎꯗꯤ ꯁꯥꯕꯤꯕ ꯌꯥꯏ ꯍꯥꯏꯕꯅꯤꯗ꯫ ꯑꯩꯅꯗ ꯂꯣꯏꯅ ꯇꯧ ꯑꯗꯨꯗꯤ ꯉꯝꯗ꯭ꯔꯦꯕ ꯑꯩꯁꯨ꯫ ꯄꯨꯡꯄꯦꯟ ꯍꯦꯛ ꯄꯦꯜꯂꯦ ꯑꯣꯏꯕ꯫ ꯄꯥꯈꯪ ꯑꯣꯏꯔꯤꯀꯥꯟꯗꯗꯤ ꯑꯗꯨꯝ ꯈꯪꯂꯕꯅꯦ, ꯑꯗꯨꯝ ꯈꯔ ꯈꯔ ꯈꯪꯍꯧꯈ꯭ꯔꯕꯅꯦꯕ ꯃꯥꯒꯤ ꯃꯇꯧꯁꯦ꯫ ꯅꯨꯡꯁꯤꯔꯨꯕꯒꯤ ꯑꯗꯨꯛ ꯂꯩꯔꯛꯄꯅꯤ꯫ ꯑꯔꯦꯝꯕꯒꯤ ꯂꯩꯔꯨꯔꯦ ꯍꯥꯏꯗꯣ ꯍꯦꯛ ꯌꯧꯔꯦꯕ꯫ ꯏꯆꯥꯁꯤꯇꯪ ꯌꯥꯎꯔꯝꯗ꯭ꯔꯕꯗꯤ ꯅꯍꯥꯟ ꯏꯄꯥꯝꯗ ꯅꯨꯡꯉꯥꯏ ꯂꯩꯖꯔꯨꯔꯗꯕꯅꯤ꯫ ꯑꯩꯗ ꯁꯤꯖꯅꯤꯡꯉꯦ ꯑꯣꯏꯕ꯫ ꯑꯁꯤ ꯍꯥꯏꯗꯨꯅ ꯁꯅꯥꯇꯣꯝꯕꯤ ꯃꯥꯅ ꯍꯩꯇ ꯍꯩꯇ ꯉꯥꯅꯨ ꯃꯀꯣꯟ ꯑꯗꯨ ꯆꯩ ꯉꯥꯛꯁꯤꯟꯗꯨꯅ ꯁꯦꯝꯂꯤ꯫ ꯊꯥꯅꯤꯜ ꯆꯪꯉꯛꯇꯨꯅ, "ꯑꯦ, ꯆꯥꯎꯔꯤꯅꯦ ꯁꯅꯥ, ꯅꯪꯒꯤ ꯉꯥꯅꯨꯁꯤꯗꯤ ꯍꯥꯎꯔꯅꯤꯕꯣ꯫" ꯁꯅꯥꯇꯣꯝꯕꯤ ꯃꯃꯤꯠꯇ ꯑꯃꯨꯛ ꯌꯦꯡꯂꯛꯏ꯫ ꯊꯥꯅꯤꯜꯅ, "ꯑꯃ ꯆꯥꯔꯁꯤꯗꯅ꯫" "ꯋꯥꯊꯤ ꯉꯥꯡꯕꯤꯔꯛꯀꯅꯨ, ꯆꯥꯅꯕ ꯂꯣꯏꯕ ꯅꯠꯇꯦ꯫ ꯑꯗꯣ ꯑꯃꯗꯤ ꯆꯥꯕ ꯌꯥꯏꯗꯅ, ꯑꯇꯩ ꯌꯣꯜꯂꯁꯨ꯫" "ꯌꯥꯝ ꯄꯤꯛꯏꯌꯦ, ꯆꯥꯎꯕ ꯃꯥꯟꯕꯒꯤ ꯋꯥꯅꯤ꯫ ꯃꯀꯣꯟ ꯑꯃ ꯁꯥꯕꯤꯌꯨ ꯍꯥꯏꯕꯗꯅ ꯇꯥꯁꯤꯟꯅꯗꯦ, ꯆꯥꯅꯤꯡꯕꯗꯤ ꯐꯥꯎꯕꯤꯔꯤꯕ ꯑꯣꯏꯔꯦ꯫" "ꯁꯨꯝ ꯍꯥꯎꯅꯤ ꯍꯥꯏꯕꯒꯤ ꯋꯥꯅꯤ, ꯑꯍꯥꯎꯕ ꯑꯝꯇ ꯆꯥꯗꯕꯁꯨ ꯀꯨꯏꯔꯦ꯫" "ꯍꯣ, ꯑꯍꯥꯎꯕ ꯆꯥꯅꯤꯡꯉꯤꯗꯣ ꯑꯗꯨꯃꯥꯏꯅ ꯊꯕꯛꯁꯨ ꯇꯧꯅꯤꯡꯉꯗꯤ ꯐꯕ, ꯊꯕꯛ ꯑꯝꯇ ꯁꯨꯗꯕꯤ ꯂꯩꯕꯗꯨꯕꯨ ꯋꯥꯗꯕ꯭ꯔꯣ?" "ꯑꯩꯅ ꯍꯦꯟꯅ ꯁꯨꯅꯤꯡꯉꯤꯅꯤ, ꯅꯪꯅ ꯀꯔꯤ ꯈꯪꯉꯗꯅ? ꯊꯕꯛ ꯂꯩꯇꯅ ꯇꯧꯕꯩ ꯋꯥꯅꯤ꯫ ꯑꯗꯣ ꯑꯃ ꯆꯥꯔꯁꯦꯕ꯫" "ꯆꯥꯔꯁꯨ ꯈꯔ ꯂꯩꯔꯒ ꯆꯥꯁꯦ ꯍꯥꯏꯕꯅꯤ ꯃꯤ ꯃꯣꯏ ꯄꯥꯕ꯫ ꯃꯔꯨꯝ ꯀꯣꯜꯂꯤꯕꯅꯦꯕ꯫ ꯃꯔꯨꯝꯁꯤꯅ ꯑꯉꯥꯡꯁꯨ ꯈꯔ ꯈꯔ ꯆꯥꯖꯔꯤꯕꯅꯤ꯫ ꯌꯥꯝꯅ ꯂꯣꯏꯕꯁꯨ ꯅꯠꯇꯦ꯫" ꯊꯥꯅꯤꯜ ꯀꯩꯁꯨ ꯍꯥꯏꯔꯨꯗ꯭ꯔꯦ, ꯑꯗꯨꯕꯨ ꯁꯅꯥꯇꯣꯝꯕꯤ ꯎꯗ꯭ꯔꯤꯉꯩꯗ ꯉꯥꯅꯨ ꯃꯔꯨꯝ ꯀꯣꯜꯂꯤꯕ ꯑꯃꯣꯝ ꯑꯗꯨ ꯃꯉꯛ ꯂꯩꯊꯠꯇꯨꯅ ꯍꯥꯠꯇꯣꯛꯂꯒ ꯊꯝꯂꯦ꯫ ꯑꯗꯨꯒ ꯄꯥꯈꯠꯅ ꯁꯅꯥꯇꯣꯝꯕꯤꯒꯤ ꯃꯅꯥꯛꯇ ꯆꯪꯂꯛꯇꯨꯅ ꯍꯥꯏꯔꯛꯏ, "ꯁꯅꯥ, ꯀꯥꯏ ꯂꯩꯒꯦ ꯅꯪ? ꯇꯥꯕ꯭ꯔꯣ? ꯁꯅꯥ!" "ꯀꯔꯤ ꯍꯥꯏꯒꯦ?" "ꯅꯪꯒꯤ ꯉꯥꯅꯨꯗꯣ ꯁꯤꯔꯒ ꯂꯩꯍꯧꯏꯅꯦ, ꯀꯃꯥꯏꯅ ꯇꯧꯔꯤꯖꯥꯠꯅꯣ?" "ꯍꯥ? ꯀꯩꯅꯣ ꯍꯥꯏꯁꯤꯕꯣ?" "ꯉꯥꯅꯨꯗꯣ ꯁꯤꯍꯧꯔꯦꯕ, ꯑꯝꯇ ꯌꯦꯡꯉꯨꯁꯤ ꯂꯥꯛꯑꯣ꯫" ꯁꯅꯥꯇꯣꯝꯕꯤ ꯉꯥꯅꯨꯗꯨ ꯎꯕꯗ ꯌꯥꯝꯅ ꯁꯥꯎꯅꯤꯡꯕ ꯑꯃ ꯐꯥꯎꯔꯦ꯫ ꯃꯉꯛ ꯂꯩꯊꯠꯇꯨꯅ ꯍꯥꯠꯄꯅꯤ ꯍꯥꯏꯕ ꯈꯪꯂꯦ꯫ ꯁꯥꯎꯅꯤꯡꯕꯅꯗꯤ ꯂꯣꯏꯔꯦ, ꯑꯗꯨꯕꯨ ꯃꯆꯤꯜꯗꯨꯗ ꯋꯥ ꯃꯆꯦꯠ ꯑꯃꯠꯇ ꯉꯥꯡꯗ ꯐꯠꯊꯗꯨꯅ ꯏꯃꯨꯡꯗ ꯇꯨꯃꯤꯟ ꯆꯪꯈꯤ꯫ ꯊꯥꯅꯤꯜꯗꯤ ꯃꯥꯒꯤ ꯅꯨꯄꯤꯗ ꯑꯁꯨꯝꯅ ꯂꯥꯎꯗꯨꯅ ꯂꯩꯍꯧꯏ꯫ "ꯑꯗꯨ ꯁꯤꯔꯕꯅꯤ ꯆꯥꯔꯁꯤꯀꯣ, ꯇꯥꯕ꯭ꯔꯣ? ꯑꯩ ꯁꯦꯝꯃꯒꯦ, ꯇꯤꯜꯍꯧ ꯆꯅꯝ ꯁꯦꯝꯃꯝꯃꯨꯀꯣ꯫" ꯁꯅꯥꯇꯣꯝꯕꯤ ꯋꯥ ꯑꯝꯇ ꯈꯨꯝꯗ ꯇꯨꯃꯤꯟꯅ ꯏꯃꯨꯡꯗ ꯆꯪꯂꯛꯏ꯫ ꯃꯄꯤꯁꯨ ꯇꯞꯅ ꯁꯤꯟꯊꯔꯛꯏ꯫ "ꯀꯩꯅꯣ ꯑꯩꯅ ꯏꯃꯨꯡꯁꯦ ꯇꯧꯗꯣꯏꯁꯤꯕꯣ? ꯄꯥꯕꯅ ꯈꯔ ꯏꯃꯨꯡꯒꯤ ꯃꯀꯨꯞ ꯃꯇꯥ ꯌꯦꯡꯂꯝꯕꯗꯨꯁꯨ ꯅꯥꯗꯨꯅ ꯂꯩꯈ꯭ꯔꯦ꯫ ꯌꯨꯝꯗ ꯁꯥ ꯉꯥ ꯂꯣꯏꯕꯁꯤꯁꯨ ꯌꯥꯔꯣꯏ꯫ ꯑꯁꯨꯝꯅ ꯋꯥꯅ ꯍꯣꯠꯅꯔꯒ ꯃꯥꯅ ꯆꯥꯊꯣꯛꯂꯕꯗꯤ ꯀꯝꯗꯧꯅ ꯁꯦꯜ ꯐꯪꯗꯧꯔꯤꯕꯅꯣ? ꯏꯆꯥꯁꯤꯅ ꯆꯥꯎꯔꯕ ꯑꯣꯏꯔꯕꯗꯤ ꯊꯕꯛ ꯁꯨꯕ ꯆꯠꯂꯁꯨ ꯌꯥꯏ꯫ ꯑꯩ ꯀꯩꯗꯧꯗꯣꯏꯅꯣ ꯈꯪꯗ꯭ꯔꯦꯗ꯫" ꯊꯥꯅꯤꯜꯅ ꯉꯥꯅꯨꯗꯨ ꯁꯦꯝꯂꯗꯨꯅ ꯅꯤꯡꯊꯤꯅ ꯊꯣꯡꯂꯦ꯫ ꯊꯔꯣ ꯃꯥꯁꯨ ꯃꯅꯝ ꯑꯗꯨꯗ ꯆꯥꯛ ꯈꯪꯂꯥꯝ ꯂꯥꯝꯃꯤ꯫ ꯑꯍꯜ ꯑꯣꯏꯔꯦ ꯀꯥꯏꯅ ꯁꯥ ꯉꯥ ꯆꯥꯗꯕꯁꯨ ꯇꯧꯗꯦ, ꯑꯍꯥꯎꯕꯅꯤꯕꯨ ꯍꯥꯏꯔꯕꯗꯤ ꯂꯣꯏꯅꯃꯛ ꯆꯥꯏ꯫ ꯁꯅꯥꯇꯣꯝꯕꯤ ꯐꯅ ꯍꯥꯏꯖꯕꯒꯤ ꯋꯥꯅꯤ, ꯃꯥꯒꯤ ꯇꯧꯐꯝ ꯊꯣꯛꯄ ꯊꯕꯛ ꯑꯗꯨꯃꯛ ꯂꯣꯏꯅ ꯇꯧꯏ꯫ ꯁꯥ ꯉꯥ, ꯏꯪꯈꯣꯜ ꯄꯨꯝꯅꯃꯛꯀꯤ ꯁꯦꯕꯥꯁꯨ ꯅꯤꯡꯊꯤꯅ ꯇꯧꯏ꯫ ꯑꯗꯨꯕꯨ ꯊꯥꯅꯤꯜꯅ ꯆꯥꯅꯤꯡꯂꯛꯄ ꯃꯤꯀꯨꯞꯇ ꯌꯦꯟ ꯈꯪꯗꯦ ꯉꯥꯅꯨ ꯈꯪꯗꯦ ꯍꯥꯠꯇꯣꯛꯂꯒ ꯁꯤꯔꯝꯃꯦ ꯍꯥꯏꯖꯤꯟꯗꯨꯅ ꯑꯗꯨꯃꯛ ꯆꯥꯏ꯫ ꯇꯁꯦꯡꯅ ꯁꯅꯥꯇꯣꯝꯕꯤꯁꯨ ꯀꯔꯤꯝꯇ ꯍꯥꯏꯔꯨꯗ꯭ꯔꯦ꯫ ꯃꯥ ꯈꯥꯡꯕ ꯉꯝꯂꯛꯇ꯭ꯔꯦ꯫ ꯊꯥꯅꯤꯜꯗꯤ ꯍꯔꯥꯎꯕ ꯑꯃꯕꯨ ꯌꯥꯎꯔꯦ, ꯃꯅꯤꯡ ꯇꯝꯅ ꯆꯥꯅꯤꯡꯕ ꯆꯥꯔꯦ꯫ ꯅꯨꯃꯤꯠꯇꯨꯁꯨ ꯌꯦꯟ ꯑꯃ ꯍꯥꯠꯂꯒ ꯊꯥꯅꯤꯜ ꯅꯤꯡꯊꯤꯅ ꯉꯧꯔꯤ꯫ "ꯁꯅꯥ, ꯆꯥꯛꯇꯨ ꯊꯤꯔꯒ ꯐꯖꯅ ꯊꯅꯝꯃꯨ꯫ ꯑꯩ ꯏꯪꯈꯣꯜꯗ ꯀꯔꯤ ꯀꯔꯤ ꯀꯣꯠꯅꯕ ꯃꯅꯥ ꯃꯁꯤꯡ ꯈꯔ ꯊꯤꯔꯨꯒꯦ꯫" ꯑꯁꯤ ꯍꯥꯏꯗꯨꯅ ꯃꯥꯅ ꯅꯣꯡꯃꯇ ꯂꯩꯕꯥꯛ ꯇꯧꯕꯁꯨ ꯌꯥꯎꯈꯤꯗꯕ, ꯄꯣꯠ ꯑꯃꯠꯇ ꯊꯥꯕꯁꯨ ꯌꯥꯎꯈꯤꯗꯕ, ꯏꯁꯤꯡ ꯑꯃꯠꯇ ꯆꯥꯏꯅꯤꯡꯉꯥꯏꯁꯨ ꯈꯪꯈꯤꯗꯕ ꯃꯐꯝ ꯑꯗꯨꯗ ꯄꯥꯜꯂꯤꯕ ꯃꯅꯥ ꯃꯁꯤꯡ ꯃꯌꯥꯝꯗꯨꯗꯒꯤ ꯃꯥꯅ ꯆꯥꯅꯤꯡ ꯆꯥꯅꯤꯡꯕ ꯈꯟ ꯈꯟꯗꯨꯅ ꯍꯦꯛꯂꯤ꯫ "ꯇꯦꯛꯅꯧ ꯃꯥꯟꯕꯤꯁꯦ ꯌꯥꯝꯅ ꯄꯥꯜꯂꯝꯗ꯭ꯔꯦꯅꯦ꯫ ꯃꯁꯤꯅꯗꯤ ꯍꯦꯟꯅ ꯍꯥꯎꯕꯅꯤꯁꯦ꯫ ꯆꯨꯆꯨ ꯂꯥꯡꯕꯩ ꯃꯇꯣꯟꯁꯤꯒ ꯇꯤꯜꯍꯧ ꯃꯅꯥꯁꯤꯒꯅ ꯍꯦꯛꯇ ꯌꯥꯅ ꯌꯥꯅꯕ ꯁꯤꯟꯕ ꯍꯥꯏꯗꯨꯅꯤ꯫" ꯑꯁꯤ ꯍꯥꯏꯗꯨꯅ ꯃꯅꯥ ꯃꯁꯤꯡꯁꯤꯡꯗꯨ ꯍꯦꯛꯂꯨꯔꯒ ꯄꯨꯈꯝ ꯑꯁꯤꯗꯨꯗ ꯄꯩꯗꯨꯅ ꯍꯥꯞꯂꯒ ꯈꯣꯡꯒ꯭ꯔꯥꯏ ꯆꯟꯗꯨꯅ ꯐꯝꯊꯔꯛꯏ꯫ "ꯁꯅꯥ, ꯑꯃꯦꯠꯄꯁꯤ ꯆꯅꯝ ꯍꯥꯞꯄ꯭ꯔꯣ?" ꯁꯅꯥꯇꯣꯝꯕꯤ ꯁꯥꯎꯅꯤꯡꯂꯤꯉꯩꯗꯨꯗ ꯑꯗꯨꯝꯅ ꯍꯥꯏꯔꯛꯄꯗꯨꯗ ꯀꯩꯁꯨ ꯈꯨꯝꯗꯅ ꯃꯥꯒꯤ ꯇꯧꯐꯝ ꯊꯣꯛꯄ ꯇꯧꯗꯨꯅ ꯂꯩ꯫ ꯊꯥꯅꯤꯜ ꯑꯃꯦꯠꯄ ꯍꯥꯞꯂꯤꯕ ꯄꯥꯇ꯭ꯔꯗꯨ ꯊꯥꯡꯒꯠꯇꯨꯅ ꯃꯅꯝ ꯅꯝꯃꯤ꯫ "ꯑꯣ, ꯑꯣ, ꯍꯥꯞꯄꯦ, ꯍꯥꯞꯄꯦ꯫ ꯍꯥꯎꯔꯅꯤ, ꯍꯥꯎꯔꯅꯤ꯫" ꯆꯥꯔꯝꯗꯥꯏꯗꯨꯗ ꯃꯇꯤꯟꯀꯥꯗꯨ ꯍꯥꯔꯤ ꯄꯣꯠꯅꯤ꯫ ꯆꯥꯔꯝꯗꯥꯏꯗ ꯂꯥꯏꯒꯤ ꯊꯥꯅꯤ ꯈꯪꯕ ꯅꯠꯇꯦ꯫ ꯑꯁꯨꯝꯅ ꯁꯅꯥꯇꯣꯝꯕꯤ ꯏꯃꯨꯡꯗꯨ ꯂꯩꯕꯗꯨ ꯑꯋꯥꯕ ꯑꯃ ꯑꯣꯏꯔꯦ꯫ ꯑꯣꯠꯄ ꯅꯩꯕ ꯈꯛꯇꯅ ꯑꯋꯥꯕ ꯅꯠꯇꯦ, ꯑꯁꯨꯝꯅ ꯏꯃꯨꯡꯗꯨꯗ ꯂꯩꯔꯤꯕ ꯃꯤꯗꯨꯅ ꯇꯧꯕ ꯊꯕꯛꯇ ꯌꯦꯡꯅꯤꯡꯗꯕꯒꯤ ꯑꯋꯥꯕꯁꯤꯁꯨ ꯑꯋꯥꯕ ꯃꯈꯜ ꯑꯃꯅꯤ꯫ ꯈꯔ ꯂꯩꯔꯒ ꯁꯥꯅꯧ ꯑꯍꯜ ꯑꯣꯏꯁꯤꯜꯂꯛꯄꯅ ꯇꯥꯏꯕꯪꯄꯥꯜ ꯊꯥꯗꯣꯛꯇꯨꯅ ꯆꯠꯈ꯭ꯔꯦ꯫ ꯂꯥꯟꯅ ꯊꯧꯔꯝ ꯇꯧꯗ꯭ꯔꯤꯉꯩ ꯃꯇꯝ ꯑꯗꯨꯗ ꯉꯥ ꯆꯥꯅꯗꯦ꯫ ꯑꯗꯨꯕꯨ ꯊꯥꯅꯤꯜ ꯃꯥꯅ ꯆꯥꯕ ꯂꯣꯏꯁꯤꯜꯂꯛꯄꯒꯤ ꯇꯔꯛ ꯇꯔꯛ ꯑꯃꯅꯤꯗ ꯉꯥꯏꯔꯕ ꯌꯦꯟ ꯂꯥꯕꯗꯣ ꯍꯥꯠꯇꯣꯛꯇꯨꯅ ꯇꯨꯃꯤꯟꯅ ꯇꯥꯎꯊꯣꯛꯂꯒ ꯊꯝꯈꯤ꯫ ꯑꯗꯨꯒ ꯂꯣꯟꯅ ꯂꯣꯟꯅ ꯆꯥꯒꯦ ꯈꯟꯗꯨꯅ ꯇꯨꯃꯤꯟꯅ ꯃꯤ ꯎꯗ꯭ꯔꯤꯉꯩꯗ ꯇꯥꯎꯒꯦ ꯍꯥꯏꯗꯨꯅ ꯇꯧꯕꯅꯤ꯫ ꯊꯧꯑꯣꯡ ꯑꯗꯨ ꯅꯥꯇꯩ ꯆꯥꯗꯦ, ꯂꯣꯟꯅ ꯇꯧꯕꯁꯨ ꯌꯥꯔꯣꯏ꯫ ꯃꯤ ꯎꯍꯟꯗ꯭ꯔꯕꯁꯨ ꯃꯅꯝꯗꯨꯗꯤ ꯂꯣꯠꯄ ꯌꯥꯔꯣꯏ꯫ ꯑꯍꯥꯎꯕ ꯆꯥꯅꯤꯡꯕ ꯍꯦꯟꯃꯟꯗꯅ ꯑꯐ ꯐꯠꯇ ꯀꯔꯤꯁꯨ ꯈꯪꯕ ꯅꯠꯇꯦ꯫ ꯅꯨꯡꯊꯤꯜ ꯑꯗꯨꯗꯅꯤ ꯁꯅꯥꯇꯣꯝꯕꯤꯒꯤ ꯃꯔꯤ ꯃꯇꯥ ꯑꯁꯤꯕ ꯍꯪꯕ ꯂꯥꯛꯄꯅꯤ꯫ ꯁꯅꯥꯇꯣꯝꯕꯤꯗꯤ ꯃꯥꯡꯒꯣꯜꯗ ꯃꯤꯁꯤꯡꯗꯨꯒ ꯐꯝꯃꯤꯟꯅꯗꯨꯅ ꯋꯥꯔꯤ ꯋꯥꯇꯥꯏ ꯇꯧꯔꯤ꯫ ꯐꯤ ꯑꯉꯧꯕ ꯁꯦꯠꯇꯨꯅ ꯑꯁꯤꯕ ꯍꯪꯕ ꯂꯥꯛꯂꯤꯕ ꯃꯤꯑꯣꯏꯁꯤꯡ ꯑꯗꯨꯒꯤ ꯃꯃꯥꯡꯗꯨꯗ ꯁꯅꯥꯇꯣꯝꯕꯤ ꯌꯦꯟ ꯇꯥꯎꯕꯒꯤ ꯃꯅꯝ ꯑꯗꯨ ꯅꯝꯂꯛꯄꯗ ꯃꯁꯛꯇꯨ ꯇꯧꯐꯝ ꯈꯪꯗꯦ꯫ ꯃꯥꯒꯤ ꯅꯨꯄꯥꯅ ꯇꯧꯕ ꯑꯣꯏꯔꯝꯒꯅꯤ ꯍꯥꯏꯅ ꯑꯗꯨꯃꯛ ꯈꯪꯏ꯫ ꯂꯥꯛꯂꯤꯕ ꯅꯨꯄꯤꯗꯨꯁꯨ ꯃꯅꯝ ꯑꯗꯨ ꯅꯝꯂꯛꯄꯗꯨꯗ ꯁꯅꯥꯇꯣꯝꯕꯤꯗꯨ ꯑꯣꯟꯁꯤꯟꯗꯨꯅ ꯍꯪꯂꯛꯏ, "ꯀꯔꯤꯅꯣ ꯇꯣꯝꯕꯤ, ꯃꯅꯝꯁꯤꯕꯣ? ꯅꯣꯏ ꯏꯃꯨꯡꯗꯒꯤ ꯃꯥꯜꯂꯤꯗ꯫" "ꯑꯣꯏꯔꯝꯃꯣꯏ ꯏꯅꯦ, ꯑꯩꯈꯣꯏꯗꯤ ꯁꯥ ꯉꯥ ꯆꯥꯕꯁꯨ ꯌꯥꯗꯦ, ꯊꯪꯅꯕꯗꯒꯤ ꯑꯣꯏꯔꯝꯒꯅꯤ꯫" "ꯍꯦꯔꯥ, ꯃꯅꯝꯁꯤ ꯌꯥꯝ ꯀꯜꯂꯤꯗ, ꯌꯦꯟꯒꯨꯝꯕ ꯉꯥꯒꯨꯝꯕ ꯇꯥꯎꯕꯒꯤ ꯃꯥꯜꯂꯤꯅꯦ꯫" "ꯑꯣꯏꯔꯝꯃꯣꯏꯕ, ꯏꯅꯦꯁꯤꯁꯨ ꯑꯣꯟꯊꯣꯛ ꯑꯣꯟꯊꯣꯛꯄ, ꯄꯥꯕ ꯂꯩꯇꯕꯒꯤ ꯂꯥꯟꯅ ꯊꯧꯔꯝ ꯐꯥꯎ ꯇꯧꯗ꯭ꯔꯤ, ꯂꯣꯏꯗ꯭ꯔꯤꯉꯩꯁꯤꯗ ꯀꯃꯥꯏꯅ ꯏꯃꯨꯡꯗ ꯁꯥ ꯉꯥ ꯇꯥꯎꯗꯣꯏꯅꯣ?" "ꯈꯪꯗꯦꯗ, ꯃꯅꯝ ꯌꯥꯝ ꯀꯟꯕꯁꯤꯗ ꯅꯣꯏꯗꯒꯤ ꯃꯥꯟꯕ꯫ ꯑꯗꯣ ꯏꯃꯨꯡꯒꯤ ꯂꯩꯇꯕ ꯌꯥꯎꯕ ꯀꯥꯟꯗ ꯐꯅ ꯆꯥꯅꯤꯡꯂꯕꯁꯨ ꯈꯥꯡꯒꯗꯧꯕꯅꯤꯀꯣ꯫ ꯂꯥꯟꯅ ꯊꯧꯔꯝꯗꯨꯗ ꯂꯣꯏꯔꯒ ꯆꯥꯎ, ꯆꯥꯒꯦꯁꯨ ꯌꯥꯝ ꯇꯧꯍꯩꯗꯕꯅꯤ꯫ ꯐꯔꯦ ꯐꯔꯦ, ꯂꯥꯟꯅ ꯊꯧꯔꯝ ꯅꯨꯃꯤꯠꯇꯨꯗ ꯉꯟꯅ ꯂꯥꯛꯂꯒꯦ, ꯏꯅꯦ ꯑꯃꯨꯛ ꯆꯠꯂꯨꯈꯤꯒꯦ꯫" "ꯍꯣꯏ, ꯍꯣꯏ, ꯏꯅꯦ꯫" ꯁꯅꯥꯇꯣꯝꯕꯤ ꯏꯀꯥꯏꯅ ꯂꯩꯍꯧꯏ꯫ ꯇꯧꯔꯤꯕ ꯊꯧꯑꯣꯡꯗꯨ ꯌꯥꯝ ꯏꯀꯥꯏꯅꯤꯡꯉꯥꯏꯅꯤ꯫ ꯐꯔꯁꯨ ꯐꯠꯇ꯭ꯔꯁꯨ ꯃꯄꯥꯅꯤ ꯂꯩꯇ꯭ꯔꯤꯕꯁꯦ, ꯑꯗꯨꯁꯨ ꯏꯃꯨꯡ ꯑꯗꯨꯒꯤ ꯈ꯭ꯋꯥꯏꯗꯒꯤ ꯑꯍꯜ ꯑꯣꯏꯔꯤꯕ꯫ ꯁꯅꯥꯇꯣꯝꯕꯤ ꯁꯥꯎꯅꯤꯡꯅ ꯏꯃꯨꯡꯗ ꯄ꯭ꯔꯞ ꯄ꯭ꯔꯞ ꯆꯪꯂꯒ ꯌꯦꯡꯏ꯫ ꯊꯥꯅꯤꯜ ꯂꯩꯔꯪ ꯑꯗꯨꯗ ꯐꯝꯂꯒ ꯈꯥꯡ ꯑꯗꯨꯗ ꯀꯔꯤꯒꯨꯝꯕ ꯑꯃ ꯇꯥꯎꯔꯒ ꯃꯈꯨꯝꯒ ꯀꯨꯞꯁꯤꯜꯂꯒ ꯊꯝꯂꯤꯕꯗꯨ ꯎꯕꯗ, "ꯀꯩꯅꯣ ꯈꯥꯡꯁꯤ ꯇꯥꯎꯔꯤꯁꯤꯕꯣ?" "ꯀꯩꯁꯨ ꯅꯠꯇꯦ꯫" "ꯃꯣꯏ ꯃꯄꯥꯁꯦ ꯑꯉꯥꯡꯒꯤ ꯃꯑꯣꯡꯗ ꯇꯧꯔꯤꯁꯤ ꯀꯩꯒꯤꯅꯣ? ꯍꯧꯖꯤꯛꯁꯦ ꯉꯥ ꯍꯦꯜꯂꯦ ꯍꯥꯏꯕ ꯈꯪꯕꯤꯔꯤꯕ ꯅꯠꯇ꯭ꯔꯣ? ꯀꯩꯁꯨ ꯈꯪꯗꯕ ꯃꯤ ꯑꯃꯗꯧꯅ ꯑꯁꯨꯛ ꯐꯠꯇꯕ ꯊꯕꯛꯁꯦ ꯇꯧꯔꯤꯕ ꯀꯔꯤꯒꯤꯅꯣꯕ? ꯑꯩ ꯃꯤꯒꯤ ꯃꯃꯥꯡꯗ ꯌꯥꯝ ꯏꯀꯥꯏꯌꯦ꯫ ꯁꯨꯛ ꯆꯣꯞꯄ꯫ ꯅꯨꯃꯤꯠ 5-10ꯈꯛ ꯑꯍꯥꯎꯕ ꯆꯥꯗꯕꯤ ꯂꯩꯕꯁꯤ ꯁꯨꯛꯉꯝ ꯍꯦꯛ ꯉꯝꯕꯤꯗ꯭ꯔꯕꯕ?" "ꯑꯁ, ꯇꯨꯃꯤꯟ ꯂꯩꯌꯨꯍꯦ, ꯃꯤ ꯇꯥꯅꯤ꯫ ꯉꯥ ꯍꯦꯟꯕ ꯍꯥꯏꯁꯦ ꯅꯨꯡꯉꯥꯏꯇꯕ ꯐꯣꯡꯗꯣꯛꯄꯒꯤ ꯋꯥꯅꯤ꯫ ꯑꯗꯨꯒꯤ ꯆꯠꯅꯕꯤꯗꯣ ꯂꯩꯕꯒꯤ ꯃꯤꯒꯤ ꯃꯃꯥꯡꯗ ꯐꯖꯗꯦꯅ ꯆꯥꯗ꯭ꯔꯁꯨ ꯏꯃꯨꯡꯗ ꯇꯨꯃꯤꯟꯅ ꯆꯥꯕꯗꯤ ꯀꯩꯁꯨ ꯀꯥꯏꯗꯦ ꯀꯩꯅꯣ꯫ ꯃꯤꯅ ꯈꯪꯗꯧꯁꯨ ꯅꯠꯇꯕꯁꯤꯕꯣ꯫ ꯌꯦꯟꯁꯤ ꯁꯤꯔꯝꯃꯦꯅ ꯇꯧꯕꯅꯤ꯫ ꯇꯥꯎꯊꯣꯛꯇ꯭ꯔꯕꯗꯤ ꯂꯪꯊꯣꯛꯁꯤ ꯍꯥꯏꯔꯣ ꯀꯩꯅꯣꯅꯦ?" "ꯌꯦꯟꯁꯦ ꯑꯩ ꯁꯤꯗꯦ ꯍꯥꯏꯕ ꯂꯣꯏꯅ ꯈꯪꯉꯤ꯫ ꯅꯍꯥꯟꯈꯩ ꯑꯩꯅ ꯀꯩꯗꯧꯔꯨꯕꯅꯣ ꯈꯟꯗꯅ ꯇꯨꯃꯤꯟꯅ ꯂꯩꯕꯅꯤ꯫ ꯃꯁꯤꯒꯤ ꯃꯑꯣꯡꯁꯤꯗꯤ ꯑꯩ ꯇꯁꯦꯡꯅ ꯍꯩꯅꯗ꯭ꯔꯦ꯫" ꯊꯔꯣꯁꯨ ꯋꯥꯔꯤꯗꯨ ꯇꯥꯕꯗ ꯆꯪꯁꯤꯜꯂꯒ ꯋꯥ ꯃꯇꯦꯡ ꯄꯥꯡꯂꯛꯏ꯫ "ꯌꯥꯔꯦ, ꯇꯨꯃꯤꯟ ꯂꯩꯔꯣ ꯅꯪ ꯑꯃ꯫ ꯑꯣꯟꯊꯣꯛꯅ ꯃꯆꯤꯟ ꯀꯟꯈ꯭ꯔꯦ꯫ ꯁꯤꯔꯝꯃꯗꯤ ꯁꯤꯔꯝꯃꯦ꯫ ꯅꯄꯥꯕꯨꯡꯅꯁꯨ ꯃꯥ ꯁꯤꯔꯒ ꯉꯥ ꯍꯦꯟꯕꯤꯔꯛꯀꯅꯨ ꯍꯥꯏꯔꯝꯕꯅꯤ꯫ ꯀꯩꯁꯨ ꯀꯥꯏꯗꯦ, ꯅꯄꯥꯕꯨꯡꯅ ꯌꯥꯕꯅꯤꯅ꯫ ꯐꯠꯇ꯭ꯔꯣ? ꯆꯥꯂꯨꯛ ꯃꯁꯤꯗ ꯃꯇꯨꯝ ꯑꯃꯅꯤ ꯑꯃꯅꯤ ꯍꯥꯞꯄꯒ ꯆꯥꯗꯣꯏꯁꯦ꯫ ꯃꯤ ꯎꯗ꯭ꯔꯒ ꯂꯣꯏꯔꯦ꯫ ꯅꯪꯅ ꯉꯥꯡꯉꯤꯗꯨꯅ ꯍꯦꯟꯅ ꯃꯤ ꯇꯥꯔꯝꯃꯅꯤ꯫" ꯁꯅꯥꯇꯣꯝꯕꯤ ꯉꯁꯤꯗꯤ ꯏꯀꯥꯏꯕ ꯁꯥꯎꯅꯤꯡꯕꯅ ꯃꯩꯒꯤ ꯆꯤꯡ ꯄꯣꯛꯈꯥꯏꯔꯛꯄꯒꯨꯝ ꯍꯦꯛ ꯍꯩꯊꯔꯛꯏ꯫ "ꯏꯃꯥꯁꯨ ꯑꯍꯜ ꯑꯃ ꯑꯣꯏꯕꯒꯤ ꯋꯥ ꯉꯥꯡꯂꯤꯌꯦ꯫ ꯄꯨꯝꯅꯃꯛꯁꯦ ꯅꯤꯌꯣꯝ ꯑꯃ ꯅꯠꯇꯦ꯫ ꯆꯥꯕ ꯊꯛꯄꯗ ꯑꯁꯨꯛ ꯆꯣꯞꯄ ꯏꯃꯨꯡ ꯑꯩ ꯊꯦꯡꯅꯔꯛꯇ꯭ꯔꯤ꯫ ꯆꯥꯔꯁꯨ ꯂꯣꯟꯅ ꯊꯨꯞꯅ ꯆꯥꯕ, ꯃꯤ ꯎꯍꯟꯗꯕ, ꯃꯇꯣꯝꯇ ꯆꯥꯅꯤꯡꯕꯒꯤ ꯍꯩꯅꯕꯤ, ꯃꯁꯤ ꯄꯨꯝꯅꯃꯛꯁꯦ ꯇꯁꯦꯡꯅ ꯑꯩꯗꯤ ꯄꯥꯝꯗꯤꯌꯦ꯫ ꯅꯨꯃꯤꯠ ꯈꯔ ꯈꯛꯁꯤꯗ ꯆꯥꯍꯧꯗ꯭ꯔꯗꯤ ꯁꯨꯛꯌꯥꯃꯛ ꯌꯥꯗꯕꯒꯤ ꯃꯑꯣꯡꯗ ꯀꯩꯅꯣꯕ ꯇꯧꯔꯤꯁꯦ? ꯑꯇꯩ ꯂꯣꯏꯅ ꯇꯣꯛꯈ꯭ꯔꯒ ꯑꯍꯜ ꯑꯣꯏꯔꯕ ꯏꯃꯥ ꯐꯥꯎ ꯁꯥ ꯉꯥ ꯂꯣꯏꯅ ꯆꯥꯏ꯫ ꯆꯥꯕꯗꯨꯕꯨꯗꯤ ꯐꯔꯦꯅꯦ, ꯃꯤ ꯄꯤꯖꯅꯤꯡꯗꯕꯒꯤ ꯃꯑꯣꯡꯗꯣ ꯀꯥꯗ ꯂꯣꯟꯅ ꯄꯨꯁꯤꯟꯗꯨꯅ ꯆꯥꯕ, ꯑꯍꯥꯎꯕ ꯑꯃ ꯂꯩꯕꯗ ꯂꯣꯠꯁꯤꯟꯅꯕ ꯍꯣꯠꯅꯕ, ꯊꯕꯛꯅ ꯃꯅꯥ ꯑꯝꯇ ꯁꯨꯅꯤꯡꯗꯕ꯫ ꯏꯃꯥ ꯂꯧꯗꯅꯅꯦ ꯅꯆꯥꯅꯨꯄꯥꯁꯤꯅ ꯊꯕꯛ ꯈꯨꯗꯤꯡꯃꯛꯇ ꯆꯟꯅꯗꯗꯅ ꯌꯨꯝꯁꯤꯗ ꯐꯝꯖꯥ ꯆꯥꯔꯒ ꯂꯩꯔꯤꯕꯁꯦ꯫ ꯐꯝꯖꯥ ꯆꯥꯏꯌꯦꯅ ꯄꯥꯎꯊꯪꯅꯕꯒꯤ ꯋꯥꯕꯨꯗꯤ ꯅꯠꯇꯦ꯫ ꯏꯃꯨꯡ ꯑꯃ, ꯌꯨꯝ ꯑꯃ ꯄꯥꯟꯕꯗ ꯀꯔꯝꯕ ꯅꯤꯇꯤ ꯅꯤꯌꯣꯝ ꯆꯠꯀꯅꯤ ꯍꯥꯏꯕꯗꯣ ꯑꯍꯜ ꯑꯣꯏꯔꯤꯕ ꯏꯃꯥꯗꯒꯤ ꯂꯣꯏꯅ ꯁꯣꯏꯕ ꯍꯧꯔꯛꯏ꯫ ꯏꯃꯥꯅ ꯋꯥꯈꯜ ꯇꯥꯔꯒꯗꯤ ꯃꯈꯥ ꯊꯥꯕꯁꯤꯡꯁꯨ ꯋꯥꯈꯜ ꯇꯥꯅꯤꯌꯦ꯫ ꯃꯁꯨ ꯃꯆꯥ ꯐꯥꯎ ꯄꯤꯖꯅꯤꯡꯗꯦ꯫ ꯀꯥꯗ ꯂꯣꯟꯅ ꯄꯨꯁꯤꯜꯂꯒ ꯆꯥꯕꯗꯣ ꯑꯩꯁꯨ ꯂꯣꯏꯅ ꯈꯪꯉꯤ, ꯂꯣꯏꯅ ꯎꯏꯌꯦ꯫ ꯀꯩꯗꯧꯔꯨꯒꯕꯅꯣ ꯍꯥꯏꯗꯅ ꯆꯤꯟꯁꯤ ꯀꯥꯛꯊꯣꯛꯇꯕꯅꯤ꯫ ꯇꯧꯔꯤꯕ ꯃꯌꯥꯝꯁꯦ ꯑꯩ ꯁꯨꯝ ꯍꯩꯅꯔꯛꯇ꯭ꯔꯦ ꯑꯩ꯫ ꯊꯥꯅꯤꯜꯅ, "ꯆꯥꯅꯤꯡꯗꯕ ꯅꯪ ꯇꯨꯃꯤꯟ ꯂꯩꯌꯨ꯫ ꯆꯥꯅꯤꯡꯕ ꯑꯩꯈꯣꯏ ꯆꯥꯒꯦ꯫ ꯁꯤꯈꯤꯕ ꯃꯤꯗꯤ ꯁꯤꯈ꯭ꯔꯦ, ꯂꯩꯍꯧꯔꯤꯕ ꯑꯩꯈꯣꯏ ꯆꯥꯗꯕ ꯌꯥꯕ꯭ꯔꯣ?" ꯑꯩꯅ ꯍꯥꯏꯅꯤꯡꯉꯤꯁꯦ, ꯃꯣꯏ ꯇꯥ ꯋꯥꯈꯜ ꯇꯥꯗ꯭ꯔ ꯃꯥꯜꯂꯦ꯫ ꯆꯥꯒꯗꯕꯅꯤ, ꯆꯥꯅꯨ ꯍꯥꯏꯕ ꯅꯠꯇꯦ꯫ ꯄꯥꯕꯒꯤ ꯂꯥꯟꯅ ꯊꯧꯔꯝꯁꯤꯗꯗꯤ ꯂꯣꯏꯈꯤꯁꯤ ꯍꯥꯏꯕꯅꯤ꯫ ꯃꯁꯤꯗꯤ ꯀꯌꯥꯝ ꯀꯥꯏꯔꯒꯦ? ꯑꯩꯅ ꯁꯦꯜ ꯈꯔꯇ ꯑꯣꯏꯔꯁꯨ ꯐꯪꯅꯕ ꯍꯥꯏꯗꯅ ꯂꯣꯏꯖꯕ ꯌꯦꯟ ꯉꯥꯅꯨꯁꯤꯡꯗꯨꯁꯨ ꯂꯣꯏꯅ ꯂꯣꯏꯔꯦ꯫ ꯅꯠꯇꯦ, ꯊꯕꯛ ꯑꯃ ꯁꯨꯗꯅ ꯁꯦꯜ ꯇꯥꯟꯕ ꯀꯅꯥꯝꯇ ꯌꯥꯎꯕꯁꯨ ꯅꯠꯇꯦ꯫ ꯑꯩꯅ ꯃꯇꯦꯡ ꯈꯔ ꯑꯣꯏꯅꯕ ꯍꯥꯏꯗꯅ ꯌꯦꯟ ꯉꯥꯅꯨ ꯂꯣꯏꯕꯁꯤꯁꯨ ꯂꯣꯏꯅ ꯆꯥꯊꯣꯛꯑꯦ꯫ ꯑꯁ, ꯀꯩꯗꯧꯔꯒꯅꯣꯕ ꯑꯩꯈꯣꯏꯒꯤ ꯏꯃꯨꯡ ꯄꯨꯅꯗꯣꯏꯁꯤꯕꯣ? ꯅꯠꯇ꯭ꯔꯒ ꯅꯣꯏꯅ ꯇꯧꯅꯤꯡꯕ ꯃꯑꯣꯡꯗ ꯇꯧꯍꯧꯔꯣ, ꯑꯩ ꯆꯠꯈ꯭ꯔꯒꯦ꯫ ꯑꯣ, ꯅꯪꯒꯤꯁꯤꯗꯤ ꯑꯩꯈꯣꯏꯁꯤ ꯌꯥꯝ ꯆꯣꯞꯄ ꯇꯥꯍꯜꯂꯝꯃꯒ ꯅꯄꯥꯝꯗ ꯅꯨꯡꯉꯥꯏ ꯂꯩꯔꯨꯒꯦ ꯁꯤꯅꯤꯅꯦ꯫ ꯍꯩꯃꯥ, ꯉꯁꯥꯏꯗꯒꯤ ꯉꯥꯡꯉꯤꯁꯦ ꯀꯔꯤꯁꯨ ꯂꯧꯁꯤꯟꯕ ꯉꯝꯗꯕ? ꯑꯣ, ꯐꯔꯦ ꯐꯔꯦ, ꯑꯩ ꯆꯠꯈ꯭ꯔꯒꯦ꯫ ꯅꯣꯏ ꯊꯣꯛꯄ ꯇꯧꯔꯣ꯫ ꯑꯩ ꯌꯥꯝ ꯍꯩꯅꯗ꯭ꯔꯦꯕ ꯌꯨꯝꯁꯤ ꯂꯩꯕꯁꯦ꯫ ꯄꯥꯕꯒꯤ ꯂꯥꯟꯅ ꯊꯧꯔꯝ ꯅꯨꯃꯤꯠꯇꯨꯗꯤ ꯑꯩ ꯉꯟꯅ ꯂꯥꯛꯀꯅꯤ, ꯑꯗꯨꯕꯨ ꯑꯩ ꯌꯨꯝꯁꯤꯗꯗꯤ ꯃꯈꯥ ꯇꯥꯅ ꯂꯩꯔꯔꯣꯏ꯫ ꯑꯁꯨꯝꯅ ꯁꯅꯥꯇꯣꯝꯕꯤ ꯃꯆꯥꯕꯨ ꯄꯨꯗꯨꯅ ꯃꯄꯥꯝꯗ ꯆꯠꯈ꯭ꯔꯦ꯫ ꯀꯅꯥꯝꯇꯅ ꯈꯥꯝꯗꯦ, ꯑꯍꯣꯏꯅ ꯑꯗꯨꯝ ꯇꯥꯎꯔꯤꯕ ꯌꯦꯟ ꯑꯗꯨ ꯆꯥꯗꯨꯅ ꯂꯩꯍꯧꯏ꯫ ꯃꯇꯝ ꯈꯔ ꯆꯦꯡ ꯆꯥꯛ ꯂꯩꯕꯅ ꯑꯋꯥꯕ ꯀꯩꯁꯨ ꯅꯪꯂꯝꯗꯦ, ꯑꯋꯥꯕ ꯈꯪꯂꯝꯗꯦ꯫ ꯊꯔꯣꯒꯤ ꯃꯃꯥ ꯃꯆꯥ ꯑꯋꯥꯕ ꯅꯪꯕ ꯍꯧꯔꯛꯂꯦ꯫ ꯊꯕꯛꯇꯤ ꯃꯅꯥꯝꯇ ꯁꯨꯅꯤꯡꯗꯦ꯫ ꯁꯨꯗꯕꯒꯤ ꯃꯇꯤꯛ ꯑꯍꯥꯎꯕꯁꯨ ꯆꯥꯅꯤꯡꯕ ꯍꯦꯟꯖꯤꯜꯂꯛꯏ꯫ ꯌꯦꯟ ꯉꯥꯅꯨ ꯈꯔ ꯂꯣꯏꯔꯝꯕꯗꯨꯁꯨ ꯂꯣꯏꯈ꯭ꯔꯕꯅꯤ꯫ ꯎꯄꯥꯏ ꯂꯩꯇꯕꯒꯤ ꯏꯪꯈꯣꯜꯗ ꯄꯥꯟꯕ ꯃꯅꯥ ꯃꯁꯤꯡ ꯍꯦꯛꯇꯨꯅ ꯆꯥꯔꯝꯕꯗꯨꯁꯨ ꯅꯥꯄꯤꯅ ꯍꯦꯟꯅ ꯁꯣꯡꯖꯤꯜꯂꯛꯇꯨꯅ ꯃꯅꯥ ꯃꯁꯤꯡꯗꯤ ꯑꯃꯠꯇꯕꯨ ꯄꯥꯟꯗ꯭ꯔꯦ ꯍꯥꯏꯕ ꯌꯥꯏ꯫ ꯊꯥꯅꯤꯜ ꯃꯤꯒꯤ ꯃꯌꯨꯝꯗ ꯍꯨꯔꯥꯟꯕ ꯆꯪꯕ ꯍꯧꯔꯛꯂꯦ꯫ ꯇꯣꯏꯅ ꯃꯤꯅꯁꯨ ꯐꯥꯏ, ꯐꯨꯁꯨ ꯐꯨꯔꯛꯏ꯫ ꯃꯀꯣꯛ ꯀꯥꯏꯕ ꯐꯥꯎꯕ ꯌꯥꯎꯔꯤꯕꯅꯤ꯫ ꯑꯗꯨꯕꯨ ꯆꯥꯅꯤꯡꯕꯅ ꯍꯦꯟꯃꯟꯕꯅ ꯂꯣꯟꯅ ꯑꯗꯨꯃꯛ ꯆꯠꯂꯤꯕꯅꯤ꯫ ꯂꯣꯟꯅ ꯆꯠꯂꯒ ꯂꯣꯟꯅ ꯆꯥꯏ꯫ ꯃꯃꯥ ꯐꯥꯎ ꯄꯤꯖꯈꯤꯗ꯭ꯔꯦ꯫ ꯄꯨꯝꯅꯃꯛ ꯊꯔꯣꯅ ꯎꯔꯕꯁꯨ ꯈꯤꯇ ꯐꯥꯎ ꯄꯤꯖꯗꯦ꯫ "ꯑꯩꯁꯨ ꯈꯤꯇꯗ ꯆꯥꯒꯦ ꯏꯕꯨꯡꯉꯣ꯫ ꯑꯩ ꯆꯥꯅꯤꯡꯕꯅ ꯂꯣꯏꯔꯦ꯫" "ꯂꯣꯏꯔꯦ꯫ ꯏꯃꯥꯗꯤ ꯁꯤꯗꯧ ꯀꯨꯏꯗ꯭ꯔꯦ꯫ ꯑꯩꯗꯤ ꯅꯍꯥꯅꯤ꯫ ꯑꯩꯅ ꯁꯤꯈꯤꯕ ꯍꯥꯏꯁꯦ ꯄꯨꯝꯅꯃꯛꯀꯤ ꯃꯥꯡꯖꯕꯅꯤ꯫ ꯏꯃꯥꯗꯤ ꯆꯥꯔꯁꯨ ꯆꯥꯗ꯭ꯔꯁꯨ ꯑꯗꯨꯃꯛ ꯁꯤꯗꯧꯔ ꯂꯩꯔꯝꯃꯤ꯫ ꯂꯩꯔꯤꯕ ꯈꯔꯁꯦ ꯌꯦꯟꯅꯗꯨꯅ ꯆꯥꯈ꯭ꯔꯕꯗꯤ ꯑꯩꯒꯤ ꯅꯨꯃꯤꯗꯥꯡꯒꯤ ꯁꯔꯨꯛꯇꯤ ꯀꯗꯥꯏꯗꯒꯤ ꯆꯥꯗꯣꯏꯕ?" "ꯑꯩꯅ ꯅꯪꯕꯨ ꯄꯤꯛꯂꯤꯉꯩꯗꯒꯤ ꯃꯤꯒꯤ ꯃꯆꯥꯅ ꯆꯥꯒꯗꯕꯒꯤ ꯁꯔꯨꯛ ꯍꯥꯏꯗꯅ ꯅꯪꯒꯤꯗꯃꯛ ꯂꯣꯟꯅ ꯑꯍꯥꯎ ꯑꯍꯥꯎꯕ ꯑꯆꯥ ꯑꯊꯛ ꯀꯌꯥ ꯑꯃ ꯂꯣꯠꯁꯤꯟꯗꯨꯅ ꯊꯝꯂꯒ ꯃꯤ ꯎꯗꯕ ꯇꯥꯟꯖꯥ ꯌꯦꯡꯂꯒ ꯅꯪꯇꯕꯨ ꯄꯤꯖꯈꯤꯕꯅꯤꯀꯣ꯫" "ꯑꯣ, ꯈꯪꯉꯦ ꯌꯥꯔꯦ꯫ ꯑꯩ ꯄꯤꯖꯅꯕꯅꯦ ꯍꯥꯏꯗꯅ ꯂꯣꯠꯁꯤꯟꯕꯒꯤ ꯋꯥꯅꯤ꯫ ꯏꯃꯥꯁꯨ ꯂꯣꯏꯅ ꯆꯥꯕ ꯌꯥꯎꯔꯤꯗꯨꯅꯤ꯫ ꯅꯇꯥꯇꯣ ꯇꯧꯔꯅꯨ, ꯑꯩ ꯂꯣꯏꯅ ꯈꯪꯉꯤ꯫ ꯄꯥꯕꯅ ꯅꯣꯡ ꯐꯥꯗꯣꯛ ꯌꯨꯝꯗ ꯂꯩ ꯃꯇꯝꯗꯁꯨ ꯉꯥꯔꯧ ꯂꯣꯠꯁꯤꯜꯂꯒ ꯆꯥꯕ ꯑꯩ ꯂꯣꯏꯅ ꯎꯍꯧꯏ꯫ ꯑꯗꯨ ꯂꯣꯏ ꯇꯣꯛꯈ꯭ꯔꯣ꯫ ꯄꯣꯠ ꯈꯨꯗꯤꯡꯃꯛ ꯌꯥꯝꯕꯨ ꯌꯥꯝꯂꯕꯗꯤ ꯏꯃꯥꯒꯤ ꯁꯔꯨꯛ ꯊꯨꯡꯉꯤꯗꯨꯅꯤ꯫ ꯁꯤꯗꯤ ꯌꯥꯝꯗ꯭ꯔꯦ, ꯌꯥꯝ ꯌꯦꯡꯁꯤꯜꯂꯛꯑꯅꯣꯕ꯫ ꯏꯆꯥꯗ ꯐꯥꯎꯕ ꯄꯤꯖꯅꯤꯡꯗꯗꯅ ꯏꯃꯥꯒꯤ ꯀꯥꯗ ꯇꯨꯃꯤꯟꯅ ꯂꯣꯟꯅ ꯆꯥꯈꯤ ꯃꯌꯥꯝ ꯑꯩꯁꯨ ꯎꯍꯧꯕ ꯌꯥꯝ ꯌꯥꯎꯏ꯫ ꯁꯛꯇꯥ ꯅꯨꯡꯁꯤꯗꯗꯅ ꯑꯩꯅ ꯑꯃꯨꯛ ꯍꯨꯔꯥꯜꯂꯒ ꯆꯥꯊꯣꯛꯏꯗꯨꯅꯤ꯫ ꯂꯣꯟꯅ ꯊꯝꯈꯤꯕꯗꯣ ꯃꯥꯡꯈ꯭ꯔꯀꯥꯟꯗꯗꯤ ꯃꯤꯃꯥꯡ ꯄꯨꯃꯥꯡ ꯅꯥꯏꯗꯈꯩ ꯀꯣꯏꯊꯤ ꯊꯤꯕꯗꯣ꯫ ꯌꯥꯔꯦ, ꯁꯤꯒꯤ ꯃꯇꯥꯡꯗ ꯋꯥ ꯌꯥꯝꯅ ꯉꯥꯡꯅꯔꯣꯏꯁꯤ꯫ ꯏꯃꯥ ꯍꯥꯏꯕ ꯂꯩꯇꯦ, ꯏꯆꯥ ꯍꯥꯏꯕ ꯂꯩꯇꯦ꯫ ꯁꯤꯗ ꯁꯤꯁꯤꯜꯂꯛꯂꯕꯗꯤ ꯑꯩꯗ ꯊꯜꯂꯒ ꯂꯣꯏꯔꯦꯅ ꯈꯟꯅꯕ ꯉꯥꯛꯇꯅꯤ꯫ ꯌꯥꯝ ꯆꯥꯅꯤꯡꯂꯒꯅ ꯏꯃꯥꯁꯨ ꯍꯨꯔꯥꯟꯕ ꯍꯦꯛ ꯆꯠꯂꯨ꯫" ꯊꯔꯣ ꯃꯆꯥꯒꯤ ꯋꯥꯍꯩꯁꯤꯡꯗꯨ ꯃꯄꯤ ꯇꯥꯅ ꯈꯥꯡꯉꯤ꯫ ꯏꯃꯨꯡ ꯑꯁꯤ ꯇꯧꯔꯤꯕ ꯂꯥꯟꯁꯤ ꯆꯥꯕꯗ ꯆꯣꯞꯅꯕꯒꯤꯗꯃꯛꯇꯅꯤ꯫ ꯃꯤꯅ ꯇꯥꯕꯗ ꯌꯥꯝ ꯂꯦꯝꯗꯕ ꯋꯥꯐꯝꯁꯨ ꯑꯣꯏꯔꯤꯕꯅꯤ꯫ ꯊꯔꯣ ꯃꯆꯥꯗ ꯂꯣꯟꯅ ꯄꯤꯖꯕ, ꯃꯤ ꯄꯤꯖꯅꯤꯡꯗꯕꯒꯤ ꯍꯩꯅꯕꯤ ꯊꯝꯈꯤꯕ ꯃꯌꯥꯝꯗꯨꯅ ꯍꯅꯨꯔꯛꯂ ꯃꯇꯝ ꯑꯁꯤꯗꯗꯤ ꯃꯥꯒꯤ ꯄꯨꯟꯁꯤꯗꯣ ꯉꯧꯔꯒ ꯈꯥꯡꯕ ꯍꯥꯏꯕꯗꯨ ꯑꯣꯏꯔꯦ꯫ ꯆꯥꯗꯕꯅ ꯍꯦꯟꯃꯜꯂꯛꯄꯅ ꯊꯔꯣ ꯐꯃꯨꯡꯗ ꯇꯥꯗꯨꯅ ꯂꯩꯔꯝꯂꯒ ꯇꯥꯏꯕꯪꯄꯥꯜ ꯊꯥꯗꯣꯛꯈ꯭ꯔꯦ꯫ ꯐꯅ ꯍꯥꯏꯖꯕꯒꯤ ꯋꯥꯅꯤ, ꯊꯥꯅꯤꯜ ꯃꯃꯥꯅ ꯂꯩꯈꯤꯗꯕꯗꯨ ꯇꯁꯦꯡꯅ ꯅꯨꯡꯉꯥꯏꯇꯦ꯫ ꯃꯥꯅ ꯇꯧꯔꯤꯁꯤ ꯌꯥꯝꯅ ꯂꯥꯜꯂꯦ ꯍꯥꯏꯅ ꯈꯜꯂꯛꯂꯦ꯫ ꯑꯇꯩ ꯑꯇꯩꯒꯤ ꯋꯥ ꯅꯠꯇꯅ ꯄꯤꯛꯂꯤꯉꯩꯗꯒꯤ ꯃꯃꯥꯒ ꯃꯈꯣꯏ ꯑꯅꯤꯇ ꯑꯅꯝꯕꯅ ꯂꯩꯔꯛꯄꯅꯤ꯫ ꯃꯄꯥꯅ ꯊꯕꯛ ꯁꯨꯕ ꯆꯠꯈꯤꯕꯗ ꯉꯁꯤꯗꯤ ꯍꯜꯂꯛꯂꯔꯣꯏꯗꯕ ꯃꯤꯀꯨꯞꯁꯤꯗ ꯅꯤꯡꯉꯝꯗꯕ ꯐꯥꯎꯔꯛꯂꯤ꯫ ꯏꯃꯥ, ꯅꯆꯥꯅ ꯐꯠꯇꯕꯅ ꯃꯔꯝ ꯑꯣꯏꯔꯒ ꯏꯃꯥꯕꯨ ꯉꯟꯅ ꯂꯩꯔꯝꯂꯦꯟꯗ ꯆꯠꯍꯟꯈ꯭ꯔꯦꯀꯣ꯫ ꯀꯩꯁꯨ ꯂꯥꯟꯖꯗꯕ ꯃꯃꯥ ꯃꯆꯥꯗꯨꯁꯨ ꯅꯝꯗꯨꯅ ꯍꯦꯛ ꯀꯧꯕ ꯆꯠꯇꯕ ꯉꯝꯃꯤꯀꯣ꯫ ꯑꯩꯒꯤ ꯊꯃꯣꯏꯁꯦ꯫ ꯏꯃꯥ, ꯅꯆꯥ ꯋꯥꯈꯜ ꯇꯥꯔꯒꯦ꯫ ꯅꯃꯧꯒ ꯅꯁꯨꯒꯁꯨ ꯌꯨꯝꯁꯤꯗ ꯀꯧꯁꯤꯟꯗꯨꯅ ꯑꯩꯅ ꯃꯄꯨꯔꯣꯏꯕ ꯑꯃ ꯑꯣꯏꯅ ꯏꯆꯥꯒꯤꯗꯃꯛ ꯃꯄꯥꯒꯤ ꯊꯧꯗꯥꯡ ꯂꯧꯔꯒꯦ꯫ ꯏꯃꯥ, ꯅꯪ ꯑꯃꯨꯛꯇ ꯌꯦꯡꯂꯝꯈꯣ꯫ ꯅꯆꯥꯅ ꯅꯨꯄꯥ ꯊꯣꯛꯅ ꯌꯨꯝ ꯄꯥꯟꯕꯗꯣ ꯑꯃꯨꯛꯇ ꯌꯦꯡꯂꯝꯈꯣ, ꯏꯃꯥ꯫ ꯑꯁꯨꯝꯅ ꯊꯔꯣ ꯃꯥꯅ ꯇꯧꯖꯔꯨꯕ ꯊꯕꯛꯇꯨꯅ ꯃꯁꯥꯗ ꯑꯣꯏꯅ ꯇꯥꯔꯛꯇꯨꯅ ꯁꯤꯔꯝꯗꯥꯏ ꯃꯤꯀꯨꯞ ꯑꯗꯨꯗ ꯏꯁꯤꯡ ꯃꯔꯤꯛ ꯑꯃꯠꯇ ꯃꯆꯤꯟꯗ ꯇꯥꯕ ꯐꯥꯎ ꯐꯪꯗ ꯊꯋꯥꯏ ꯃꯥꯡꯈ꯭ꯔꯦ꯫ ꯑꯔꯩꯕ ꯆꯥꯃꯤꯟꯅꯕ, ꯌꯦꯟꯅꯗꯨꯅ ꯆꯥꯃꯤꯟꯅꯕ ꯃꯤ ꯑꯃ ꯑꯣꯏꯅ ꯄꯣꯛꯂꯕꯗꯤ ꯃꯤꯒꯤ ꯂꯣꯟꯆꯠ ꯆꯠꯄ ꯇꯉꯥꯏ ꯐꯗꯦ꯫ ꯊꯥꯅꯤꯜ ꯃꯥꯁꯨ ꯃꯥꯅ ꯇꯧꯔꯨꯕ ꯄꯨꯝꯕꯗꯨ ꯂꯥꯜꯂꯦ ꯈꯪꯖꯔꯕꯗ ꯃꯥꯒꯤ ꯃꯇꯨ ꯃꯆꯥꯕꯨ ꯃꯌꯨꯝꯗꯨꯗ ꯀꯧꯁꯤꯟꯗꯨꯅ ꯊꯝꯂꯦ꯫ ꯊꯕꯛ ꯈꯨꯗꯤꯡꯃꯛ ꯃꯥꯅ ꯅꯨꯄꯥ ꯑꯃ ꯑꯣꯏꯅ ꯃꯥꯏꯄꯨꯅꯅ ꯇꯧꯗꯨꯅ ꯌꯨꯝ ꯑꯗꯨ ꯅꯨꯡꯉꯥꯏꯅ ꯄꯥꯟꯈꯤꯔꯝꯃꯤ꯫